ꯈꯝꯕ, ꯃꯕꯨꯛ ꯃꯄꯥꯎ ꯌꯥꯝꯅ ꯐꯕ, ꯍꯣꯠꯅꯕ ꯀꯟꯖꯕ ꯃꯤꯁꯛ ꯑꯃ ꯑꯣꯏꯔꯝꯃꯤ꯫ ꯃꯍꯥꯛꯀꯤ ꯃꯆꯥꯅꯨꯄꯥ ꯑꯃꯠꯇ ꯌꯥꯎꯔꯝꯗꯦ꯫ ꯃꯆꯥꯅꯨꯄꯤ ꯉꯥꯛꯇ ꯑꯅꯤ ꯄꯣꯛꯂꯝꯃꯤ꯫ ꯃꯃꯥ, ꯑꯩ ꯋꯥꯈꯜ ꯌꯥꯝ ꯅꯨꯡꯉꯥꯏꯇꯦꯅꯦ꯫ ꯑꯩ ꯄꯨꯛꯅꯤꯡ ꯑꯁꯦ ꯌꯥꯝ ꯅꯨꯡꯁꯤ꯫ ꯂꯩꯀꯥꯏ ꯑꯁꯤꯗ ꯊꯣꯛꯂꯨꯕ ꯃꯇꯝꯗꯅꯦ, ꯑꯩꯕꯨ ꯃꯈꯣꯏꯅ ꯏꯆꯥꯅꯨꯄꯤ ꯑꯅꯤꯁꯤꯗ ꯑꯩꯅ ꯊꯥꯗꯔꯤꯕ, ꯁꯦꯝꯖꯔꯤꯕ, ꯍꯣꯠꯅꯔꯤꯕ ꯃꯌꯥꯝ ꯑꯁꯦ ꯑꯣꯏꯔꯣꯏ ꯍꯥꯏꯗꯨꯅ ꯑꯩꯕꯨ ꯃꯈꯣꯏꯅ ꯍꯦꯛ ꯍꯦꯛ ꯀꯔꯦꯝꯅꯕꯤꯅꯦ꯫ ꯑꯩ ꯌꯥꯝ ꯅꯨꯡꯉꯥꯏꯇꯦꯅꯦ꯫ ꯂꯩꯔꯛ ꯂꯩꯀꯥꯏ ꯊꯣꯡꯒꯥꯟꯁꯤꯗ ꯑꯩ ꯊꯣꯛꯅꯤꯡꯗ꯭ꯔꯦꯅꯦ, ꯃꯃꯥ꯫ ꯃꯈꯣꯏꯅ ꯑꯩꯈꯣꯏꯕꯨ ꯑꯁꯨꯛ ꯌꯥꯝ ꯌꯦꯡꯁꯤꯜꯂꯤꯕꯁꯤ ꯀꯔꯤꯒꯤꯅꯣ? ꯑꯩ ꯏꯆꯥꯅꯨꯄꯤ ꯑꯅꯤꯁꯤꯗ ꯂꯥꯏꯔꯤꯛ ꯇꯝꯍꯜꯂꯤꯕ, ꯍꯣꯠꯅꯔꯤꯕ ꯃꯌꯥꯝ ꯑꯁꯦ ꯑꯣꯏꯔꯣꯏ, ꯑꯣꯏꯔꯣꯏ, ꯃꯌꯨꯝ ꯄꯥꯟꯈꯤꯒꯗꯕꯅꯤ ꯍꯥꯏꯗꯨꯅ ꯑꯩꯕꯨ ꯍꯦꯛ ꯍꯦꯛ ꯀꯔꯦꯝꯅꯗꯨꯅ ꯆꯩꯔꯤꯅꯦ꯫ ꯇꯧꯔꯨꯅꯨ, ꯀꯥꯟꯅꯔꯣꯏ ꯍꯥꯏꯗꯨꯅ꯫ ꯇꯥꯕ ꯌꯥꯝ ꯅꯨꯡꯉꯥꯏꯇꯦ, ꯑꯩ ꯋꯥꯈꯜ ꯅꯨꯡꯉꯥꯏꯇꯦꯅꯦ꯫ ꯃꯣꯏ ꯄꯥꯕꯣ, ꯃꯣꯏꯅꯅꯦ ꯉꯥꯡꯅꯤꯡꯕ ꯉꯥꯡꯁꯅꯨ꯫ ꯃꯣꯏ ꯄꯥꯕꯨꯡꯅꯅꯦ ꯋꯥ ꯑꯝꯇ ꯂꯧꯔꯨꯅꯨ꯫ ꯀꯔꯤꯒꯤꯅꯣ ꯀꯜꯂꯛꯇꯅꯅꯦ ꯑꯩꯈꯣꯏ ꯏꯃꯨꯡꯁꯤꯗꯅꯦ ꯃꯣꯏꯅ ꯑꯁꯨꯛ ꯌꯥꯝ ꯌꯦꯡꯁꯤꯜꯂꯤꯁꯤ ꯀꯔꯤꯒꯤꯅꯣ? ꯏꯆꯥꯅꯨꯄꯤ ꯑꯣꯏꯒꯦꯔꯥ ꯅꯨꯄꯥ ꯑꯣꯏꯒꯦꯔꯥ ꯁꯦꯝꯃꯗꯤ ꯆꯞ ꯃꯥꯟꯅꯗ꯭ꯔꯣ? ꯃꯣꯏ ꯃꯣꯏꯒꯤ ꯃꯆꯥꯅꯨꯄꯥꯁꯤꯡ ꯑꯗꯣ, ꯑꯗꯨꯗꯒꯤ ꯑꯩꯈꯣꯏ ꯏꯆꯥꯁꯤꯡꯁꯤꯅ ꯐꯕ ꯌꯥꯝ ꯍꯦꯜꯂꯤ, 100ꯗ 100 ꯍꯦꯜꯂꯤ꯫ ꯃꯣꯏꯒꯤ ꯃꯆꯥ ꯑꯁꯤꯒꯨꯝꯕ ꯅꯨꯄꯥ ꯑꯣꯏꯅ ꯄꯣꯛꯇꯣꯏ ꯁꯔꯨꯛꯄꯨꯗꯤꯅꯦ, ꯑꯩꯒꯤ ꯏꯆꯥ ꯑꯁꯤꯒꯨꯝꯕ 10 ꯑꯣꯏꯅ ꯄꯣꯛꯆꯒꯦ꯫ ꯀꯜꯂꯛꯇꯅ ꯉꯥꯡꯉꯤꯅꯤ ꯃꯣꯏ ꯄꯥꯕꯨꯡ, ꯀꯔꯤꯃꯠꯇꯅꯦ ꯅꯨꯡꯉꯥꯏꯇꯕ ꯈꯜꯂꯨꯅꯨ꯫ ꯃꯣꯏ ꯄꯥꯕꯨꯡꯅ ꯄꯪꯕꯒꯤꯅꯦ ꯑꯗꯨꯗ ꯋꯥꯈꯜ ꯅꯨꯡꯉꯥꯏꯇꯗꯅ ꯀꯔꯤꯒꯤꯅꯣ? ꯀꯩꯝꯇ ꯈꯜꯂꯨꯅꯨ, ꯈꯟꯗꯣꯛꯑꯣ꯫ ꯀꯔꯤꯒꯤꯅꯣ? ꯏꯆꯥ ꯑꯁꯨꯛ ꯐꯕ ꯏꯆꯥ ꯑꯅꯤ ꯂꯩꯔꯒ ꯃꯣꯏꯅ ꯉꯥꯡꯉꯦꯅ ꯌꯥꯕ꯭ꯔꯣ? ꯁꯦꯝꯅꯦꯌꯣ꯫ ꯍꯦꯛꯇ ꯈꯨꯝꯃꯝꯃꯨ꯫ ꯃꯆꯥꯅꯨꯄꯤ ꯑꯗꯨꯅ ꯃꯃꯥꯒꯤ ꯃꯅꯥꯛ ꯇꯝꯅ ꯂꯥꯛꯄꯗ ꯋꯥꯔꯤꯁꯤꯡ ꯑꯗꯨ ꯁꯥꯟꯅꯔꯝꯕ ꯑꯗꯨ ꯂꯣꯏꯅ ꯇꯥꯔꯝꯃꯤ꯫ ꯇꯥꯔꯕ ꯃꯇꯨꯡꯗ ꯋꯥꯈꯜ ꯅꯨꯡꯉꯥꯏꯇꯗꯨꯅ ꯍꯦꯟꯅ ꯍꯣꯠꯅꯅꯤꯡꯕꯒꯤ ꯋꯥꯈꯜ ꯑꯃ ꯄꯣꯛꯂꯝꯃꯤ꯫ ꯑꯩꯈꯣꯏ ꯏꯃꯨꯡꯁꯤꯗꯅꯦ ꯌꯦꯡꯁꯤꯜꯂꯤꯕ ꯃꯌꯥꯝꯁꯦ ꯑꯩ ꯋꯥꯈꯜ ꯌꯥꯝ ꯅꯨꯡꯉꯥꯏꯇꯦ꯫ ꯑꯩ ꯑꯩꯈꯣꯏ ꯅꯅꯥꯎꯗꯁꯨ ꯍꯥꯏꯗꯕ ꯌꯥꯔꯔꯣꯏ꯫ ꯑꯩꯈꯣꯏ ꯑꯅꯤ ꯌꯥꯝ ꯀꯟꯅ ꯍꯣꯠꯅꯗꯕ ꯁꯨꯡꯌꯥ ꯌꯥꯗ꯭ꯔꯦꯅ꯫ ꯍꯥꯟꯅꯗꯩꯁꯨ ꯍꯣꯠꯅꯔꯤ ꯍꯣꯠꯅꯕꯕꯨꯗꯤ, ꯑꯗꯨ ꯍꯦꯟꯅ ꯍꯣꯠꯅꯗꯕ ꯌꯥꯗ꯭ꯔꯦꯅ꯫ ꯃꯈꯣꯏꯅ ꯑꯩꯈꯣꯏꯒꯤ ꯏꯅꯣꯠ ꯑꯃ ꯍꯥꯞꯄꯤꯔꯦ꯫ ꯑꯩꯈꯣꯏꯗ ꯁꯤꯡꯅꯍꯟꯕꯒꯤ ꯋꯥꯈꯜ ꯑꯃ ꯐꯥꯎꯍꯜꯂꯦ꯫ ꯃꯈꯣꯏꯅ ꯑꯩꯈꯣꯏꯕꯨ ꯀꯥꯟꯅꯔꯣꯏ, ꯀꯥꯟꯅꯔꯣꯏ ꯍꯥꯏꯕꯒꯤ ꯋꯥꯉꯥꯡ ꯑꯃ ꯑꯗꯨꯝ ꯇꯧꯔꯤꯕꯁꯦ, ꯁꯤꯒꯤ ꯃꯃꯥꯡꯁꯤꯗ ꯑꯩꯈꯣꯏ ꯑꯅꯤ ꯐꯅꯕ ꯑꯐꯕ ꯑꯃ ꯇꯧꯗꯕ ꯁꯨꯡꯌꯥ ꯌꯥꯗꯦ ꯍꯥꯏꯗꯨꯅ ꯑꯩ ꯅꯅꯥꯎꯗ ꯑꯝꯇ ꯍꯥꯏꯔꯨꯈꯤꯒꯦ꯫ ꯁꯤ ꯑꯣꯏꯔꯗꯤ ꯈꯔ ꯐꯩꯗꯅ, ꯑꯩꯅ ꯅꯤꯡꯕꯉꯩ ꯊꯨꯡꯕ ꯉꯝꯕ ꯍꯧꯔꯛꯑꯦꯕ꯫ ꯑꯩ ꯉꯁꯥꯏ ꯁꯤꯁꯦ ꯂꯣꯏꯅ ꯍꯩꯇꯕ ꯌꯥꯗꯦ ꯈꯟꯈꯤꯕꯅꯦ, ꯑꯗꯨ ꯂꯣꯏꯅ ꯍꯩꯔꯦꯕ꯫ ꯆꯤꯆꯦ, ꯀꯩꯗꯧꯔꯒꯦ? ꯀꯩꯗꯧꯕ ꯌꯥꯎꯔꯒꯦ ꯅꯪꯕꯨ ꯃꯈꯥꯊꯣꯡꯗꯣ ꯏꯃꯛ ꯃꯛꯁꯤꯜꯂꯒ ꯅꯨꯡꯉꯥꯏꯇꯕꯒꯤ ꯃꯑꯣꯡ ꯑꯃ ꯇꯧꯔ ꯆꯪꯉꯛꯏꯗꯨꯕꯨ? ꯀꯩꯗꯧꯕ ꯌꯥꯎꯔꯒꯦꯕ? ꯅꯥꯎ, ꯄꯥꯕꯨꯡꯅꯅꯦ, ꯏꯆꯤꯟ ꯏꯅꯥꯎ ꯑꯅꯤꯒꯤ ꯀꯟꯅ ꯈꯟꯗꯨꯅ ꯍꯣꯠꯅꯔꯤꯕ ꯃꯌꯥꯝ ꯑꯁꯦ ꯄꯥꯕꯨꯡꯒꯤ ꯅꯤꯡꯕ ꯊꯨꯡꯅꯕ ꯑꯩꯈꯣꯏꯅꯤꯅ ꯍꯣꯠꯅꯁꯤꯀꯣ꯫ ꯉꯝꯅꯕ꯫ ꯑꯩꯈꯣꯏꯒꯤꯅꯦ ꯍꯥꯏꯕꯗ ꯄꯥꯕꯨꯡ ꯅꯠꯇꯅ ꯀꯅꯥꯁꯨ ꯂꯩꯇ꯭ꯔꯕꯅꯦ꯫ ꯄꯥꯕꯨꯡꯅ ꯑꯁꯨꯛ ꯋꯥꯅ ꯑꯩꯈꯣꯏꯒꯤꯗꯃꯛꯇ ꯍꯣꯠꯅꯕꯤꯔꯤꯕ ꯃꯌꯥꯝꯁꯦ ꯑꯩꯈꯣꯏꯅꯤꯅ ꯈꯪꯅ ꯊꯕꯛ ꯇꯧꯒꯗꯕꯅꯤꯀꯣ꯫ ꯈꯪꯉꯕ? ꯂꯥꯏꯔꯤꯛꯀꯥꯇꯣ ꯒ꯭ꯌꯥꯟ ꯇꯥꯅ ꯇꯥꯅ ꯄꯥꯎ꯫ ꯄꯥꯕꯨꯡꯁꯦ ꯏꯃꯥꯒꯁꯦ ꯌꯥꯝ ꯋꯥꯔꯕꯅꯤ꯫ ꯅꯨꯡꯉꯥꯏꯅꯅꯦ ꯑꯃꯨꯛꯇ ꯃꯣꯏꯅ ꯅꯤꯡꯖꯔꯤꯕꯁꯦ ꯊꯨꯡꯍꯟꯅꯕ ꯍꯣꯠꯅꯁꯤꯀꯣ꯫ ꯍꯣꯏ ꯆꯦꯆꯦ, ꯑꯩꯁꯨ ꯂꯥꯏꯔꯤꯛ ꯀꯟꯅ ꯄꯥꯔꯤꯌꯦ꯫ ꯑꯩꯁꯨ ꯄꯥꯕꯨꯡꯁꯦ ꯑꯃꯨꯛꯇꯗꯤ ꯅꯤꯡꯕ ꯊꯨꯡꯍꯟꯒꯦ, ꯅꯨꯡꯉꯥꯏꯅ ꯊꯝꯒꯦꯅ ꯑꯩꯁꯨ ꯀꯟꯅ ꯍꯣꯠꯅꯔꯤꯕꯅꯦ꯫ ꯆꯦꯁꯨ ꯈꯔ ꯍꯣꯠꯅꯧꯀꯣ꯫ ꯑꯩꯁꯨ ꯑꯗꯨꯝ ꯍꯣꯠꯅꯔꯤꯕ꯫ ꯌꯦꯡꯉꯣ, ꯂꯩꯀꯥꯏꯁꯤꯗꯅꯦ ꯂꯩꯔꯤꯕꯁꯤꯡꯁꯦ ꯃꯤ ꯌꯥꯝ ꯐꯠꯇꯦꯕ꯫ ꯑꯩꯈꯣꯏ ꯄꯥꯕꯨꯡꯗꯅꯦ ꯑꯩꯈꯣꯏ ꯑꯅꯤꯗ ꯁꯦꯝꯃꯒ ꯀꯩꯗꯧꯗꯣꯏꯅꯣꯅ ꯃꯌꯥꯝ ꯉꯥꯡꯉꯦꯌꯦ, ꯃꯤꯅ ꯍꯥꯏꯅꯩꯌꯦꯌꯦ꯫ ꯑꯣꯏꯔꯣꯏꯗꯕꯗ ꯅꯨꯄꯤ ꯑꯁꯤꯗ ꯄꯩꯁꯥ ꯃꯌꯥꯝ ꯊꯥꯗꯩ, ꯂꯥꯏꯔꯤꯛ ꯇꯝꯍꯟꯗꯅ ꯑꯗꯨ ꯇꯧꯗꯅꯅ ꯃꯌꯥꯝ ꯉꯥꯡꯉꯦꯅꯅꯦ ꯄꯥꯕꯨꯡꯗꯣ ꯊꯋꯥꯏ ꯅꯨꯡꯉꯥꯏꯇꯅ ꯐꯝꯃꯒ ꯂꯩꯍꯧꯋꯤ꯫ ꯑꯗꯣ ꯃꯌꯥꯝꯅ ꯉꯥꯡꯅꯔꯤꯕ ꯃꯌꯥꯝꯁꯦ ꯁꯤꯒꯤ ꯃꯃꯥꯡꯁꯤꯗꯅꯦ ꯏꯆꯤꯟ ꯏꯅꯥꯎꯁꯦ ꯀꯔꯤꯅꯣ ꯀꯔꯤꯅꯣ ꯑꯃꯃꯝ ꯇꯧꯅꯕ ꯍꯣꯠꯅꯒꯗꯕꯅꯤꯀꯣ, ꯈꯪꯉꯕ꯭ꯔꯥ? ꯇꯥꯕ ꯌꯥꯝ ꯅꯨꯡꯉꯥꯏꯇꯦ꯫ ꯄꯥꯕꯨꯡꯗꯣ ꯌꯥꯝ ꯊꯋꯥꯏ ꯅꯨꯡꯉꯥꯏꯇꯅ ꯐꯝꯃꯒ ꯏꯃꯥꯒ ꯋꯥꯔꯤ ꯁꯥꯟꯅꯕꯗꯣ ꯑꯩ ꯇꯥꯍꯧꯔꯕꯅꯤ꯫ ꯑꯗꯨꯅꯅꯦ ꯑꯩꯅ ꯅꯉꯣꯟꯗ ꯉꯁꯤ ꯍꯥꯏꯒꯦꯅ ꯆꯪꯂꯛꯂꯤꯁꯦ, ꯍꯧꯖꯤꯛ ꯍꯥꯏꯔꯤꯁꯦ, ꯈꯪꯉꯕ? ꯀꯟꯅ ꯍꯣꯠꯅꯧꯀꯣ꯫ ꯆꯦ, ꯑꯩ ꯌꯥꯝ ꯁꯥꯎꯅꯤꯡꯉꯤ꯫ ꯃꯣꯏꯅ ꯀꯩꯗꯧꯕꯒꯤꯅꯣ ꯑꯩꯈꯣꯏ ꯏꯃꯨꯡꯗ ꯌꯥꯝ ꯌꯦꯡꯁꯤꯜꯂꯤꯁꯤꯕꯣ? ꯃꯈꯣꯏꯗꯒꯤ ꯀꯔꯤ ꯅꯤꯔꯒ ꯆꯥꯈ꯭ꯔꯒꯦ ꯑꯩꯈꯣꯏꯅ? ꯑꯩꯈꯣꯏ ꯄꯥꯕꯨꯡꯗ ꯃꯣꯏꯅ ꯑꯁꯨꯛ ꯌꯥꯝ ꯅꯨꯡꯁꯤꯕꯤꯗ꯭ꯔꯤꯁꯤ ꯀꯔꯤꯒꯤꯅꯣ? ꯑꯩꯈꯣꯏ ꯅꯨꯄꯥ ꯌꯥꯎꯗꯦꯅ ꯃꯣꯏꯅ ꯇꯧꯕꯤꯔꯤꯃꯤ, ꯎꯁꯤꯠꯇ꯭ꯔꯤꯃꯤꯅꯦ꯫ ꯑꯗꯣ ꯏꯆꯦ, ꯑꯩꯗꯤꯅꯦ, ꯃꯣꯏ ꯃꯌꯥꯝꯁꯤ ꯃꯃꯥꯡꯁꯤꯗ ꯑꯩ ꯀꯔꯤꯅꯣꯃ ꯇꯧꯅꯕ ꯍꯣꯠꯅꯒꯅꯤ꯫ ꯃꯣꯏꯅ ꯑꯁꯨꯝꯅ ꯄꯥꯕꯨꯡ ꯑꯁꯤꯗ ꯏꯟꯇꯔꯦꯁ ꯍꯟꯅꯕ, ꯑꯩꯈꯣꯏꯕꯨ ꯅꯨꯡꯁꯤꯗꯅꯕ ꯀꯛ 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 ꯇꯧ ꯇꯧꯗꯅ꯫ ꯌꯥꯝ ꯁꯥꯎꯅꯤꯡꯉꯤ, ꯏꯆꯦ꯫ ꯃꯃꯥ, ꯃꯤꯅ ꯍꯥꯏꯅꯔꯛꯂꯤ ꯍꯥꯏꯔꯤꯕ ꯋꯥꯔꯤꯁꯤꯡ ꯑꯁꯦ ꯅꯪꯒ ꯑꯩꯒ ꯁꯥꯟꯅꯔꯤꯕ ꯑꯁꯦ ꯏꯆꯥ ꯑꯅꯤ ꯑꯁꯤꯗꯒ ꯇꯥꯍꯟꯕ ꯌꯥꯕ ꯅꯠꯇꯦꯀꯣ꯫ ꯀꯔꯤꯒꯨꯝꯕ ꯃꯈꯣꯏꯅ ꯇꯥꯈ꯭ꯔꯕꯗꯤ, ꯃꯈꯣꯏꯅ ꯍꯣꯠꯅꯅꯤꯡꯂꯤꯕ, ꯄꯥꯝꯖꯔꯤꯕ ꯑꯁꯥꯁꯤꯡ ꯑꯁꯦ ꯀꯥꯏꯈꯤꯗꯨꯅ ꯇꯣꯛꯀꯅꯤ꯫ ꯑꯩꯅ ꯋꯥꯔꯁꯨ ꯋꯥꯅ ꯃꯈꯣꯏꯅ ꯅꯤꯡꯂꯤꯕꯁꯤꯡ ꯑꯁꯦ ꯊꯨꯡꯅꯕ ꯑꯩꯅ ꯀꯟꯅ ꯍꯣꯠꯅꯒꯅꯤ꯫ ꯃꯈꯣꯏ ꯊꯧꯅꯥ ꯍꯟꯕ ꯌꯥꯗꯦ ꯍꯥꯏꯌꯨꯀꯣ, ꯀꯟꯅ ꯍꯣꯠꯅꯍꯜꯂꯨ꯫ ꯏꯄꯥ ꯂꯩꯔꯤꯀꯣ ꯍꯥꯏꯅꯅꯦ, ꯃꯈꯣꯏꯗ ꯈꯔ ꯍꯥꯏꯌꯨ, ꯊꯧꯅꯥ ꯈꯔ ꯍꯥꯞꯄꯤꯌꯨ꯫ ꯏꯆꯥ ꯅꯨꯄꯤ ꯅꯨꯄꯥ ꯆꯞ ꯃꯥꯟꯅꯩꯀꯣ꯫ ꯏꯆꯥ ꯑꯅꯤꯁꯤꯅꯅꯦ, ꯑꯆꯧꯕ ꯃꯁꯛ ꯊꯣꯛꯄ ꯀꯔꯤꯅꯣ ꯑꯃꯃꯝ ꯇꯧꯔꯛꯂꯕ ꯃꯇꯝꯗꯅꯦ, ꯑꯩꯈꯣꯏꯕꯨ ꯉꯥꯡꯅꯔꯤꯕ ꯃꯌꯥꯝ ꯑꯁꯦ ꯃꯌꯥ ꯀꯨꯝꯗꯨꯅ ꯇꯣꯛꯈꯤꯗꯣꯔꯤꯕꯅꯤ꯫ ꯑꯗꯨ ꯈꯪꯅ ꯅꯪꯅ ꯍꯥꯏꯌꯨꯀꯣ꯫ ꯑꯗꯨꯅꯦꯕ, ꯃꯣꯏ ꯄꯥꯕꯨꯡ, ꯑꯗꯨꯃꯥꯏꯅ ꯈꯔ ꯈꯟꯗꯣꯛꯄꯤꯌꯣ꯫ ꯃꯤꯅ ꯍꯥꯏꯔꯛꯑꯦ, ꯉꯥꯡꯉꯛꯑꯦ, ꯆꯩꯔꯛꯑꯦꯅꯕꯨ ꯑꯗꯨꯝ ꯎꯪꯗꯨꯅ ꯋꯥꯈꯜ ꯅꯨꯡꯉꯥꯏꯇ꯭ꯔꯒ ꯀꯔꯤ ꯀꯥꯟꯅꯗꯣꯔꯤꯒꯦ? ꯃꯣꯏ ꯄꯥꯕꯨꯡ ꯈꯛꯇꯅꯤ ꯍꯛꯆꯥꯡ ꯅꯨꯡꯉꯥꯏꯔꯣꯏꯗꯕ, ꯀꯣꯛ ꯅꯨꯡꯉꯥꯏꯔꯣꯏꯗꯕ꯫ ꯀꯔꯤꯝꯇ ꯈꯜꯂꯨꯅꯨꯁꯦ꯫ ꯏꯆꯥꯅꯦ, ꯅꯨꯄꯤꯁꯨ ꯅꯨꯄꯥꯁꯨ ꯆꯞ ꯃꯥꯟꯅꯩ꯫ ꯀꯩꯗꯧꯒꯗꯣꯔꯤꯒꯦ? ꯃꯈꯣꯏꯁꯨ ꯃꯤ ꯅꯠꯇ꯭ꯔꯣ? ꯃꯣꯏꯅ ꯄꯥꯝꯂꯤꯕ ꯊꯕꯛꯁꯤꯡ ꯑꯁꯤꯅ ꯃꯥꯏ ꯄꯥꯛꯂꯕꯗꯤ ꯃꯈꯣꯏ ꯃꯈꯣꯏꯅ ꯄꯣꯛꯂꯤꯕ ꯃꯆꯥꯅꯨꯄꯥꯁꯤꯡ ꯑꯗꯨꯗꯒꯤ ꯍꯦꯟꯗꯣꯔꯤꯕꯅꯤ꯫ ꯀꯔꯤꯁꯨ ꯅꯨꯡꯉꯥꯏꯇꯕ ꯈꯜꯂꯨꯅꯨ, ꯃꯣꯏ ꯄꯥꯕꯨꯡ꯫ ꯍꯣꯏꯅꯦ, ꯍꯣꯏꯅꯦ, ꯑꯗꯨꯅꯕꯨ ꯍꯥꯏꯔꯤꯕꯁꯤꯅꯤꯅꯦꯍꯦ꯫ ꯃꯈꯣꯏꯕꯨ ꯄꯨꯛꯅꯤꯡ ꯊꯧꯒꯠꯄꯤꯌꯨ꯫ ꯃꯈꯣꯏꯒꯤ ꯑꯋꯥꯠ ꯑꯄꯥ ꯀꯔꯤꯅꯣ ꯀꯔꯤꯅꯣ ꯌꯦꯡꯁꯤꯟꯕꯤꯌꯨ꯫ ꯑꯩꯅ ꯉꯝꯅꯕ ꯍꯣꯠꯅꯒꯅꯤ꯫ ꯀꯔꯤꯅꯣ, ꯑꯩꯁꯨ ꯑꯐꯪꯕ ꯊꯕꯛ ꯁꯨꯗꯨꯅ, ꯍꯥꯟꯅꯗꯤ ꯑꯩꯁꯨ ꯈꯔ ꯀꯣꯝꯖꯔꯝꯕꯅꯤ, ꯑꯗꯨꯕꯨ ꯃꯈꯣꯏ ꯑꯅꯤꯅ ꯇꯧꯔꯤꯕ ꯊꯕꯛ ꯑꯁꯤꯗ, ꯄꯥꯝꯖꯔꯤꯕ ꯑꯁꯤꯗ ꯊꯨꯡꯉꯗꯤ ꯍꯥꯏꯗꯅ ꯑꯩꯁꯨ ꯀꯟꯅ ꯍꯣꯠꯅꯕꯅꯤ꯫ ꯏꯃꯨꯡ ꯑꯁꯤꯗ ꯊꯕꯛ ꯁꯨꯗꯨꯅ ꯁꯦꯜ ꯊꯣꯛꯂꯤꯕꯁꯦ ꯑꯩ ꯈꯛꯇꯅꯤ꯫ ꯃꯈꯣꯏꯗꯤ ꯑꯃꯠꯇ ꯁꯦꯜ ꯊꯣꯛꯄ ꯅꯠꯇꯦ, ꯑꯗꯨꯅ ꯈꯔ ꯋꯥꯔꯦ ꯍꯟꯗꯛꯁꯦ꯫ ꯑꯗꯨꯕꯨ ꯑꯩ ꯉꯝꯅꯕ ꯍꯣꯠꯅꯒꯅꯤ, ꯏꯆꯥ ꯑꯅꯤꯁꯤꯒꯤꯗꯤ ꯅꯤꯡꯕ ꯊꯨꯡꯍꯟꯒꯅꯤꯀꯣ꯫ ꯄꯨꯛꯅꯤꯡ ꯈꯔ ꯊꯧꯒꯠꯄꯤꯌꯨꯀꯣ ꯏꯆꯥꯁꯤꯡ ꯑꯗꯣ꯫ ꯑꯩ ꯊꯕꯛ ꯑꯃꯇ ꯆꯠꯂꯨꯈꯤꯒꯦ, ꯀꯨꯏꯔꯛꯂꯣꯏꯗ꯫ ꯑꯗꯣ ꯃꯣꯏ ꯄꯥꯕꯨꯡ, ꯑꯩꯈꯣꯏꯒꯤꯅꯦ, ꯑꯩꯈꯣꯏꯗ ꯌꯦꯡꯁꯤꯜꯂꯤꯕ ꯃꯤꯁꯤꯡ ꯑꯗꯨꯅꯅꯦ, ꯃꯣꯏ ꯄꯥꯕꯨꯡꯗ ꯀꯔꯤ ꯀꯩꯅꯣ ꯀꯩ ꯀꯩꯅꯣ ꯃꯌꯥꯝ ꯍꯥꯏꯔꯛꯑꯁꯨꯅꯦ, ꯑꯗꯨꯝ ꯍꯣꯏ ꯍꯣꯏ ꯍꯥꯏꯔꯒꯅꯦ ꯊꯧ ꯁꯥꯔꯨꯅꯣꯕ, ꯀꯨꯏꯅ ꯑꯗꯨꯝ ꯂꯩꯔꯨꯅꯣ, ꯇꯥꯔꯨꯅꯣ꯫ "ꯑꯣꯏ, ꯑꯩ ꯊꯕꯛ ꯂꯩꯍꯧꯋꯦ ꯈꯣꯠꯂꯦꯅ" ꯑꯗꯨꯝ ꯂꯥꯛꯑꯣ, ꯑꯣꯟꯁꯤꯟꯅꯔꯨꯅꯣꯕ꯫ ꯀꯩꯀꯥꯟꯗꯒꯤ ꯃꯣꯏꯒ ꯑꯣꯟꯁꯤꯟꯅꯔꯒ? ꯅꯣꯡꯃ ꯅꯠꯇ꯭ꯔꯒ ꯅꯣꯡꯃꯗꯤ ꯑꯗꯨꯝ ꯈꯪꯖꯔꯛꯇꯧꯕ ꯉꯥꯛꯇꯅꯤ꯫ ꯃꯣꯏꯅ ꯄꯣꯛꯏꯕ ꯃꯆꯥꯅꯨꯄꯥꯁꯤꯡ ꯑꯗꯣ, ꯑꯗꯨꯅ ꯀꯔꯤ ꯇꯧꯔꯛꯄ, ꯑꯩꯒꯤ ꯏꯆꯥꯁꯤꯡꯅ ꯀꯔꯤ ꯇꯧꯔꯛꯄ ꯍꯥꯏꯗꯣ ꯑꯗꯨꯝ ꯎꯖꯔꯛꯀꯗꯕꯅꯤ꯫ ꯑꯗꯨꯗꯅꯦ ꯃꯣꯏ ꯄꯥꯕꯨꯡꯅ ꯑꯣꯟꯁꯤꯟꯅꯗꯨꯅ ꯑꯃꯨꯛ ꯈꯠꯅ ꯆꯩꯅ ꯇꯧꯅꯤꯀꯣ, ꯑꯩ ꯌꯥꯝ ꯄꯥꯈꯠꯂꯦꯕ꯫ ꯈꯠꯅꯔꯣꯏꯗ, ꯀꯩꯗꯧꯕꯒꯤ ꯈꯠꯅꯗꯣꯔꯤꯕꯅꯣ? ꯑꯩꯕꯨ ꯑꯉꯥꯡ ꯃꯆꯥꯁꯨ ꯅꯠꯇꯅ꯫ ꯃꯃꯥ, ꯅꯪꯁꯤꯃ꯫ ꯁꯨꯝ ꯋꯥꯈꯜꯗ ꯑꯩꯅ ꯅꯨꯡꯉꯥꯏꯖꯗꯦ ꯍꯥꯏꯕꯒꯤ ꯋꯥꯅꯤ꯫ ꯈꯠꯅꯕꯗꯤ ꯀꯔꯤꯒꯤ ꯈꯠꯅꯔꯨꯗꯣꯔꯤꯕꯅꯣ? ꯃꯣꯏꯅ ꯍꯥꯏꯔꯤꯕ ꯃꯌꯥꯝꯗꯣ ꯑꯩ ꯇꯥꯕ ꯅꯨꯡꯉꯥꯏꯇꯦ ꯍꯥꯏꯕꯒꯤ ꯋꯥꯅꯤꯗ꯫ ꯐꯔꯦ, ꯐꯔꯦ, ꯈꯠꯅꯔꯣꯏ꯫ ꯑꯩ ꯆꯠꯂꯨꯈꯤꯒꯦꯀꯣ꯫ ꯍꯣꯏ, ꯃꯣꯏ ꯄꯥꯕꯨꯡ ꯆꯠꯄꯤꯔꯨꯔꯣ꯫ ꯑꯣ, ꯑꯩꯒꯤ ꯂꯥꯏꯕꯛꯁꯦ ꯑꯣꯟꯊꯣꯛꯅ ꯊꯤꯅ ꯇꯝꯕꯤꯔꯝꯈ꯭ꯔꯦꯗ꯫ ꯃꯤꯠꯁꯤꯗ ꯏꯆꯥꯅꯨꯄꯥ ꯎꯕ ꯐꯪꯗ꯭ꯔꯕꯅꯤ ꯇꯧꯔꯤꯁꯦ꯫ ꯃꯣꯏ ꯄꯥꯕꯨꯡꯒꯤ ꯂꯧꯔꯤ ꯌꯨꯝꯐꯝ ꯃꯨꯠꯄ ꯍꯥꯏꯕꯗꯣ ꯍꯦꯛ ꯇꯧꯒꯗꯧꯔꯤ ꯇꯧꯔꯤꯁꯦ꯫ ꯏꯆꯥꯅꯨꯄꯥ ꯂꯩꯗꯨꯅ ꯌꯨꯝ ꯑꯁꯤꯒꯤ, ꯁꯥꯒꯩ ꯑꯁꯤꯒꯤ ꯙꯥꯔ ꯃꯨꯠꯇꯅꯕ, ꯃꯥꯡꯗꯅꯕ ꯍꯥꯏꯕꯗꯨꯁꯨ ꯑꯣꯏꯔꯔꯣꯏ꯫ ꯏꯆꯥꯅꯨꯄꯤ ꯑꯅꯤꯁꯤꯅ ꯀꯔꯤꯅꯣ, ꯑꯩꯕꯨ ꯃꯣꯏ ꯄꯥꯕꯨꯡꯒꯤ ꯃꯥꯡꯗ ꯑꯩꯅ ꯎꯠꯊꯣꯛꯇꯕꯅꯤ꯫ ꯑꯩꯅ ꯅꯨꯡꯉꯥꯏꯇꯕ ꯃꯌꯥꯝ ꯑꯁꯤ ꯎꯠꯂꯨꯔꯒ ꯃꯥꯅ ꯍꯦꯟꯅ ꯅꯨꯡꯉꯥꯏꯈꯤꯔꯣꯏ ꯈꯟꯗꯨꯅ ꯑꯩ ꯅꯣꯡꯃꯇ ꯎꯠꯇꯕꯅꯤ꯫ ꯊꯋꯥꯏꯁꯤ ꯌꯥꯝ ꯅꯨꯡꯉꯥꯏꯈꯤꯗ꯭ꯔꯦ ꯑꯩ꯫ ꯏꯁꯣꯔꯁꯤꯅ ꯇꯝꯕꯤꯔꯝꯃꯤꯁꯤꯕꯨ ꯀꯔꯤꯅꯣ ꯈꯪꯗ꯭ꯔꯦ ꯏꯃꯨꯡ ꯑꯁꯤꯗ ꯇꯧꯔꯤꯁꯤ꯫ ꯑꯦ, ꯀꯩꯅꯣ ꯑꯩꯈꯣꯏ ꯏꯃꯥꯁꯤꯅ ꯇꯧꯔꯤꯁꯤꯕꯣ? ꯑꯃꯨꯛ ꯃꯇꯣꯝꯇ ꯀꯞꯄꯤꯔꯣ ꯃꯥꯏꯁꯤꯕꯣ? ꯏꯃꯥ! ꯑꯣ ꯏꯃꯥ, ꯀꯩꯗꯧꯔꯒꯦ ꯅꯪꯕꯣ? ꯅꯁꯥ ꯅꯨꯡꯉꯥꯏꯇ꯭ꯔꯕꯣ? ꯑꯦ, ꯏꯕꯦꯝꯃ, ꯏꯃꯥ ꯀꯩꯁꯨ ꯇꯧꯗꯤꯌꯦ꯫ ꯁꯨꯝ ꯋꯥꯈꯜ ꯑꯃ ꯇꯧꯔꯝꯕꯅꯦ꯫ ꯅꯪꯕꯨ ꯂꯥꯏꯔꯤꯛꯀ ꯄꯥꯗ꯭ꯔꯕ꯭ꯔꯣ? ꯏꯃꯥ, ꯅꯆꯥꯗ ꯑꯣꯏꯗꯕ ꯉꯥꯡꯕꯤꯅꯨ꯫ ꯑꯁꯦꯡꯕ ꯍꯥꯏꯌꯨ, ꯏꯃꯥ ꯀꯩꯗꯧꯔꯒꯦ? ꯅꯁꯥ ꯅꯨꯡꯉꯥꯏꯇꯕ꯭ꯔꯕ? ꯍꯥꯏꯌꯣ, ꯍꯣꯁꯄꯤꯇꯥꯜꯗ ꯆꯠꯂꯨꯁꯤ, ꯅꯁꯥ ꯅꯨꯡꯉꯥꯏꯇ꯭ꯔꯗꯤ꯫ ꯀꯩꯗꯧꯕ ꯌꯥꯎꯔꯒꯦꯕ? ꯎꯪꯉꯒ ꯇꯨꯃꯤꯟ ꯂꯩꯔꯝꯃꯤꯗꯨꯕꯨ ꯀꯞꯄꯝꯕꯔꯣ ꯏꯃꯥꯕꯣ? ꯏꯃꯥ ꯀꯩꯁꯨ ꯇꯧꯗꯦ, ꯀꯞꯇꯦ꯫ ꯀꯔꯤꯒꯤꯅꯣ ꯏꯆꯥꯅ ꯍꯦꯟꯅ ꯈꯟꯖꯤꯜꯂꯤꯗꯨꯕꯨ? ꯏꯃꯥ ꯁꯨꯝ ꯋꯥꯈꯜ ꯑꯃ ꯇꯧꯔꯝꯕꯅꯤꯗ, ꯏꯆꯥ ꯑꯅꯤꯒꯤ꯫ ꯏꯃꯥ, ꯅꯆꯥꯅ ꯆꯥ ꯊꯥꯡꯒꯠꯂꯝꯃꯅꯦꯕ, ꯑꯗꯨꯗꯣ ꯏꯃꯥ ꯑꯝꯇ ꯂꯣꯏꯁꯤꯟꯕꯤꯔꯛꯑꯣ, ꯑꯩ ꯃꯇꯦꯛ ꯑꯃꯇ ꯉꯥꯏꯔꯦꯕ, ꯑꯩ ꯄꯥꯕ ꯂꯣꯏꯗꯧꯕ, ꯑꯗꯨꯗꯣ ꯂꯣꯏꯁꯤꯜꯂꯛꯑꯒꯦꯕ꯫ ꯀꯣ ꯏꯃꯥ, ꯊꯥꯡꯒꯠꯂꯝꯃꯝꯃꯦ꯫" "ꯀꯔꯤꯒꯤꯅꯣ? ꯏꯆꯥꯅ ꯂꯣꯜꯂꯤꯕꯨ ꯏꯃꯥꯅ ꯁꯨꯝ ꯂꯣꯟꯕ ꯌꯥꯕꯗꯨꯕꯨ? ꯂꯥꯏꯔꯤꯛ ꯇꯧꯔꯤꯗꯣ ꯑꯗꯨꯝ ꯇꯧꯒꯦ ꯍꯥꯏꯗꯗꯅ ꯀꯩꯗꯧꯕꯒꯤꯅꯣ? ꯆꯣꯔꯣ, ꯆꯣꯔꯣ, ꯂꯣꯏꯁꯤꯜꯂꯨꯔꯣ, ꯆꯣꯔꯣ꯫ ꯏꯃꯥ ꯂꯣꯏꯁꯤꯜꯂꯛꯑꯒꯦ ꯀꯣ꯫" "ꯍꯣꯏ ꯏꯃꯥ, ꯑꯩ ꯂꯣꯏꯁꯤꯜꯂꯨꯈꯤꯒꯦ, ꯑꯗꯨꯗꯤ ꯏꯃꯥ ꯑꯗꯨꯝ ꯇꯧꯔꯣꯀꯣ꯫" ꯏꯆꯥ ꯑꯅꯤꯁꯤꯅꯅꯦ, ꯐꯃꯟꯕꯒꯤꯅꯤ ꯑꯩꯈꯣꯏꯅ ꯍꯤꯡꯕꯗ ꯀꯤꯗ꯭ꯔꯤꯕ, ꯄꯥꯈꯠꯇ꯭ꯔꯤꯕ, ꯅꯨꯡꯉꯥꯏꯔꯤꯕ, ꯑꯁꯥ ꯑꯃ ꯂꯩꯖꯔꯤꯕꯁꯦ ꯏꯆꯥ ꯑꯅꯤꯁꯤꯒꯤꯅꯤ ꯋꯥꯈꯟꯗꯅꯤ꯫ ꯃꯈꯣꯏ ꯑꯅꯤꯅ ꯍꯥꯏꯅ ꯇꯥꯅꯕꯅ ꯅꯨꯡꯉꯥꯏꯔꯤꯕ, ꯏꯆꯥ ꯇꯣꯝꯕꯤꯅ ꯃꯔꯣꯜ ꯑꯃ ꯐꯔꯤꯕ, ꯏꯕꯦꯝꯃ ꯑꯍꯟꯁꯤꯅ ꯃꯔꯣꯜ ꯑꯃ ꯐꯔꯤꯕ, ꯃꯄꯥꯁꯨ ꯑꯩꯁꯨ ꯃꯈꯣꯏ ꯑꯅꯤꯒꯤ ꯑꯁꯥꯗꯅꯤ ꯋꯥꯈꯜ ꯅꯨꯡꯉꯥꯏꯅ ꯍꯤꯡꯖꯔꯤꯕꯁꯦ꯫ ꯆꯥꯁꯦ ꯑꯝꯇ ꯁꯠ ꯁꯠ ꯂꯣꯏꯁꯤꯟꯗꯨꯅꯅꯦ ꯑꯝꯇ ꯄꯤꯊꯛꯄꯤꯔꯨꯈꯤꯒꯦ, ꯋꯥꯔꯝꯂꯅꯤ꯫ ꯑꯆꯧ, ꯁꯦꯜ ꯄꯥꯏꯕꯗ ꯍꯥꯏꯅꯔꯤꯕ ꯌꯥꯝꯅ ꯏꯅꯥꯛ ꯀꯩꯔꯥꯛ ꯈꯨꯟꯕ ꯃꯤꯁꯛ ꯑꯃ ꯑꯣꯏꯔꯝꯃꯤ꯫ ꯃꯍꯥꯛꯀꯤ ꯃꯆꯥꯅꯨꯄꯥ ꯑꯃꯈꯛꯇꯪ ꯌꯥꯎꯖꯔꯝꯃꯤ, ꯇꯣꯝꯊꯤꯟ ꯀꯧꯔꯝꯃꯤ꯫ ꯃꯄꯥꯟ ꯂꯝꯗ ꯂꯥꯏꯔꯤꯛ ꯇꯝꯗꯨꯅ ꯂꯩꯔꯝꯃꯤ꯫ "ꯅꯆꯥꯅꯨꯄꯥ ꯑꯗꯨꯅ ꯃꯄꯥꯟ ꯂꯝꯗ ꯂꯩꯕꯁꯦ ꯑꯩ ꯄꯥꯝꯗ꯭ꯔꯦꯅꯦ, ꯅꯨꯡꯉꯥꯏꯇꯦꯅꯦ꯫ ꯑꯩꯈꯣꯏ ꯑꯍꯨꯝ ꯈꯛꯇ ꯂꯩꯕ ꯌꯨꯝ ꯑꯁꯤꯗ ꯃꯥꯅ ꯃꯄꯥꯟꯗ ꯂꯥꯏꯔꯤꯛ ꯇꯝꯂꯤꯕꯅꯤ ꯍꯥꯏꯗꯨꯅ ꯑꯗꯨꯝ ꯂꯩꯈꯤꯕꯁꯦ ꯑꯩ ꯌꯥꯝ ꯅꯨꯡꯉꯥꯏꯇꯦ꯫ ꯌꯨꯝꯗ ꯀꯧꯊꯣꯛꯇꯨꯅꯅꯦ ꯑꯩꯈꯣꯏꯒꯤ ꯁꯣꯝꯗ ꯇꯝꯍꯜꯂꯁꯤ꯫ ꯑꯩ ꯃꯥꯕꯨ ꯅꯤꯡꯁꯤꯡ ꯅꯤꯡꯁꯤꯡꯗꯨꯅ ꯂꯣꯟꯅ ꯂꯣꯟꯅ ꯀꯞꯂꯤꯕꯅꯤꯅꯦꯍꯦ꯫" "ꯑꯦ, ꯃꯣꯏ ꯄꯥꯕꯨꯡ, ꯀꯔꯤꯅꯣ ꯃꯣꯏ ꯄꯥꯕꯨꯡ ꯉꯥꯎꯔꯕ꯭ꯔꯣ? ꯏꯆꯥꯗꯨꯅ ꯂꯩꯈ꯭ꯔꯤꯗꯣ ꯁꯥꯟꯅꯕ ꯂꯩꯕ ꯅꯠꯇꯦ, ꯃꯥꯅ ꯂꯩꯔꯤꯗꯣ ꯀꯣꯏꯕ ꯂꯥꯡꯕꯒꯤ ꯅꯠꯇꯦ, ꯃꯍꯩ ꯇꯝꯕꯅꯦ ꯆꯠꯂꯤꯗꯣ꯫ ꯑꯗꯨꯃꯥꯏꯅ ꯈꯔ ꯈꯟꯗꯣꯛꯑꯣ ꯀꯔꯤꯅꯣ? ꯅꯨꯄꯤ ꯁꯥꯗꯅ ꯏꯁ ꯀꯞꯄꯤꯅꯤ ꯀꯥꯏꯅ, ꯂꯦꯝꯃꯅꯤ ꯀꯥꯏꯅ꯫ ꯃꯥꯅ ꯂꯩꯔꯤꯗꯣ ꯂꯥꯏꯔꯤꯛ ꯇꯝꯕꯅꯦ ꯆꯠꯂꯤꯗꯣ꯫ ꯂꯣꯏꯔꯒꯅꯦ ꯌꯨꯝ ꯑꯁꯤꯗ ꯑꯗꯨꯝ ꯂꯩꯗꯣꯔꯤꯕꯅꯤ ꯍꯌꯦꯡ ꯐꯥꯎꯕ꯫ ꯀꯔꯤꯅꯣ ꯃꯣꯏ ꯄꯥꯕꯨꯡ ꯉꯥꯎꯔꯕ꯭ꯔꯣ? ꯑꯉꯥꯡ ꯃꯆꯥ ꯁꯥꯗꯅ ꯏꯁ ꯀꯞꯄꯤ ꯀꯥꯏꯅ꯫ ꯅꯣꯛꯇꯨꯝ ꯅꯣꯛꯅꯤꯡꯉꯤꯅꯦ꯫" "ꯅꯪꯅꯗꯤ ꯍꯥꯏꯔꯤꯕ, ꯑꯩꯗꯤ ꯅꯨꯡꯁꯤꯅꯦꯍꯦ ꯏꯆꯥꯗꯣ, ꯎꯅꯤꯡꯉꯤꯅꯦꯍꯦ꯫ ꯃꯥꯕꯨ ꯑꯩꯅ ꯉꯔꯥꯡ ꯍꯥꯏꯈ꯭ꯔꯕꯅꯤ ꯐꯣꯟ ꯇꯧꯗꯨꯅ, ꯑꯩꯈꯣꯏ ꯁꯣꯝꯗ ꯑꯣꯏꯅ ꯇꯝꯂꯒꯦꯔꯥꯅ ꯍꯪꯈ꯭ꯔꯕꯅꯤ꯫ ꯃꯥꯅꯗꯤ ꯑꯃꯨꯛꯁꯨ ꯇꯝꯅꯤꯡꯒꯨꯝ ꯇꯧꯏ, ꯑꯃꯨꯛꯁꯨ ꯌꯥꯅꯤꯡꯗꯒꯨꯝ ꯇꯧꯏ꯫ ꯑꯗꯨꯅ ꯑꯩꯅꯁꯨ ꯀꯟꯅ ꯍꯥꯏꯗ꯭ꯔꯕꯅꯤ꯫ ꯅꯪꯅ ꯑꯃꯨꯛꯇ ꯍꯥꯏꯈꯣ, ꯑꯩ ꯅꯨꯡꯉꯥꯏꯇꯦꯅꯦꯍꯦ꯫ ꯆꯥꯎꯈ꯭ꯔꯕ ꯌꯨꯝ ꯑꯁꯤꯗ ꯑꯩꯈꯣꯏꯅꯤꯇ ꯇꯔꯛ ꯇꯔꯛ ꯂꯩꯕꯁꯦ ꯑꯩ ꯅꯨꯡꯉꯥꯏꯇꯦ꯫ ꯃꯥ ꯊꯣꯛꯂꯛꯑꯣꯅꯅꯦ ꯍꯥꯏꯐꯦꯠꯇꯤ ꯑꯩꯅ ꯄꯟꯈ꯭ꯔꯕꯅꯤ, ꯅꯪꯅ ꯑꯃꯨꯛꯇ ꯍꯥꯏꯌꯨꯀꯣ꯫" "ꯀꯩꯅꯣ ꯃꯣꯏ ꯄꯥꯕꯨꯡ, ꯃꯇꯣꯏꯗꯔꯣ ꯃꯣꯏ ꯄꯥꯕꯨꯡꯅ ꯍꯥꯏꯗꯨꯕꯣ? ꯑꯁ, ꯑꯩꯗꯤ ꯐꯥꯒꯤꯒ ꯃꯥꯜꯂꯝꯃꯦ, ꯑꯣꯏ ꯇꯥꯅꯒ ꯑꯗꯨꯝ ꯍꯥꯏꯌꯦ꯫ ꯂꯥꯏꯔꯤꯛ ꯇꯝꯕꯅꯦ ꯃꯥꯅ ꯂꯩꯔꯤꯗꯣ, ꯃꯍꯩ ꯇꯝꯕꯅꯦ ꯆꯠꯂꯤꯗꯣ, ꯁꯨꯝ ꯍꯟꯖꯟ ꯍꯟꯖꯟ ꯍꯥꯏ ꯂꯩꯔꯝꯃꯦ꯫ ꯑꯩꯈꯣꯏꯅ ꯅꯨꯡꯁꯤꯅ ꯃꯥꯕꯨ ꯃꯥꯡꯍꯜꯂꯁꯦ ꯍꯥꯏꯔꯣ ꯌꯨꯝꯁꯤꯗ ꯀꯧꯊꯣꯛꯑꯒ? ꯏꯆꯥ ꯒ꯭ꯌꯥꯟ ꯇꯥꯔꯦ, ꯐꯩꯌꯦ, ꯂꯥꯏꯔꯤꯛ ꯊꯋꯥꯏ ꯌꯥꯎꯋꯦꯅ ꯈꯟꯗꯨꯅ ꯂꯩꯔꯤꯕꯁꯦ ꯌꯨꯝꯁꯤꯗ ꯀꯧꯊꯣꯛꯇꯨꯅ ꯃꯥꯡꯍꯜꯂꯒꯦ ꯍꯥꯏꯔꯤꯕ꯭ꯔꯥꯕ? ꯈꯨꯝꯃꯨꯅꯦ ꯑꯝꯇ꯫ ꯅꯨꯡꯁꯤꯕꯅ ꯑꯣꯏꯕ ꯌꯥꯕ꯭ꯔꯣ? ꯍꯌꯦꯡ ꯑꯩꯈꯣꯏ ꯁꯤꯗ꯭ꯔꯤ ꯐꯥꯎꯕ ꯂꯩꯃꯤꯟꯅꯗꯣꯔꯤꯕꯅꯤ꯫ ꯃꯇꯝ ꯈꯔ ꯃꯥꯅ ꯑꯥꯗ ꯂꯥꯏꯔꯤꯛ ꯇꯝꯗꯨꯅ ꯂꯩꯕꯁꯤꯗꯕꯨ ꯀꯔꯤꯅꯣ ꯈꯪꯗꯦ, ꯃꯣꯏ ꯄꯥꯕꯨꯡꯁꯤꯕꯨ ꯉꯥꯎꯔ ꯖꯥꯠꯂꯣ? ꯁꯤꯕꯨ ꯂꯥꯏꯒ ꯑꯣꯛꯅꯔ ꯖꯥꯠꯂꯕ? ꯃꯃꯥ, ꯅꯪꯒꯤ ꯃꯑꯣꯡ ꯃꯇꯧꯁꯤꯗꯤ ꯑꯩ ꯅꯣꯛꯅꯤꯡꯂꯛꯏꯅꯦꯍꯦ꯫ ꯏꯆꯥꯗꯨꯕꯨ ꯅꯨꯡꯁꯤ ꯎꯅꯤꯡꯉꯦ ꯍꯥꯏꯔꯒ ꯅꯪꯅ ꯑꯩꯕꯨ ꯌꯥꯝꯅ ꯀꯔꯤꯁꯨ ꯈꯪꯗꯕ, ꯈꯟꯊꯗꯕ ꯃꯤꯒꯤ ꯋꯥꯈꯜꯒ ꯇꯥꯍꯜꯂꯤꯅꯦꯍꯦ꯫ ꯅꯪꯕꯨ ꯏꯆꯥꯗꯨ ꯅꯨꯡꯁꯤꯅꯦꯍꯦ, ꯌꯨꯝ ꯑꯁꯤꯗ ꯊꯝꯃꯁꯦ ꯍꯥꯏꯕꯅꯤꯅꯦꯍꯦ ꯅꯪꯕꯨ꯫ ꯍꯟꯖꯟ ꯍꯟꯖꯟ ꯑꯩꯕꯨ ꯑꯉꯥꯎꯕ ꯇꯥꯍꯜꯂꯤꯕ, ꯑꯄꯪꯕ ꯇꯥꯍꯜꯂꯤꯕꯗꯨꯕꯨ ꯀꯔꯤꯒꯤꯅꯣ? ꯆꯥꯎꯈ꯭ꯔꯕ ꯌꯨꯝ ꯑꯁꯤꯗ ꯀꯔꯤ ꯋꯥꯠꯀꯦ ꯃꯥꯒꯤ? ꯂꯟ ꯊꯨꯝ ꯋꯥꯠꯄꯔꯥ? ꯀꯔꯤ ꯋꯥꯠꯂꯤ? ꯄꯩꯗꯨꯅ ꯂꯩꯔꯤꯕ ꯃꯌꯥꯝ ꯑꯁꯤ ꯃꯥꯅ ꯊꯕꯛ ꯏꯪꯈꯥꯡ ꯑꯃ ꯇꯧꯗ꯭ꯔꯕꯁꯨ ꯃꯥꯒꯤ ꯃꯆꯥꯒꯤ ꯃꯆꯥꯗꯨꯅꯐꯥꯎ ꯆꯥꯕ ꯂꯣꯏꯕ ꯉꯝꯃꯣꯏꯅꯦ ꯃꯃꯥ ꯅꯪꯕꯨ꯫ ꯀꯔꯤꯒꯤꯅꯣ ꯑꯍꯦꯟꯕ ꯑꯗꯨꯛ ꯄꯥꯝꯂꯤꯕꯗꯨꯕꯨ? ꯁꯤꯗ ꯂꯩꯔꯒ ꯑꯗꯨꯝ ꯅꯨꯡꯉꯥꯏꯅ ꯇꯝꯖꯁꯅꯨ ꯀꯔꯤꯅꯣ? ꯏꯆꯥꯗꯣ ꯎꯅꯗꯨꯅ ꯀꯔꯤ ꯇꯧꯔꯤ ꯀꯩꯗꯧꯔꯤ ꯍꯥꯏꯕꯗꯨ ꯈꯪꯕꯅ ꯐꯠꯇ꯭ꯔꯣ? ꯅꯪꯅꯕ ꯑꯩꯕꯨ ꯑꯉꯥꯎꯕ ꯇꯥꯍꯟꯗꯅ꯫ ꯏꯁ, ꯅꯣꯛꯇꯅꯒ ꯇꯧꯋꯦ ꯃꯣꯏ ꯄꯥꯕꯨꯡꯁꯦ꯫ ꯀꯌꯥꯇꯅꯤ ꯌꯦꯡꯉꯣ꯫ ꯁꯤꯗ ꯇꯝꯕꯒꯅꯦ ꯃꯄꯥꯟ ꯇꯝꯕꯒ ꯌꯥꯝ ꯈꯦꯠꯅꯩꯌꯦꯕ ꯃꯣꯏ ꯄꯥꯕꯨꯡ꯫ ꯃꯣꯏ ꯄꯥꯕꯨꯡꯅ ꯀꯔꯤꯝꯇ ꯈꯪꯗ꯭ꯔꯦ, ꯈꯟꯊꯗ꯭ꯔꯦ꯫ ꯍꯧꯖꯤꯛꯅꯦ ꯃꯥꯒꯤ ꯂꯟ ꯊꯨꯝ ꯄꯩꯗꯨꯅ ꯂꯩꯌꯦꯅꯅꯦ ꯍꯧꯖꯤꯛꯀꯤ ꯃꯇꯝꯗꯗꯤ ꯌꯥꯗ꯭ꯔꯦ ꯃꯣꯏ ꯄꯥꯕꯨꯡ꯫ ꯊꯕꯛ ꯑꯃ ꯇꯧꯕꯗꯨꯅꯅꯦ ꯃꯤꯅꯅꯦ ꯁꯟꯃꯥꯟ ꯇꯧꯔꯦ, ꯌꯥꯝ ꯈꯦꯠꯅꯔꯦ꯫ ꯊꯥꯏꯅꯒꯤ ꯃꯣꯏ ꯄꯥꯕꯨꯡꯒꯤ ꯋꯥꯈꯜꯗꯣ ꯌꯥꯗ꯭ꯔꯦ ꯍꯧꯖꯤꯛ꯫ ꯀꯔꯤꯅꯣ ꯃꯃꯥ ꯅꯪꯕꯨ ꯉꯥꯎꯔꯕ꯭ꯔꯣ? ꯊꯕꯛ, ꯊꯕꯛ, ꯑꯩꯅ ꯇꯧꯔꯤꯕ ꯊꯕꯛꯁꯦ ꯃꯥꯅ ꯃꯍꯨꯠ ꯁꯤꯟꯒꯗꯣꯔꯤꯕꯅꯤꯅꯦ, ꯃꯥꯅ ꯇꯧꯍꯧꯒꯗꯣꯔꯤꯕꯅꯤ꯫ ꯀꯔꯤꯒꯤꯅꯣ ꯅꯪꯅ ꯑꯍꯦꯟꯕ ꯑꯃꯨꯛ ꯄꯥꯝꯂꯤꯕꯗꯨꯕꯨ? ꯑꯩꯅ ꯇꯧꯔꯤꯕ ꯊꯕꯛ ꯑꯁꯤꯅ ꯃꯥꯅ ꯄꯥꯝꯂꯤꯕ, ꯇꯧꯅꯤꯡꯂꯤꯕ ꯊꯕꯛꯇꯨꯅ ꯍꯦꯜꯂꯛꯀꯗ꯭ꯔꯣ? ꯀꯔꯤꯅꯣꯅꯦ ꯅꯣꯏꯕꯨ? ꯑꯩꯕꯨ ꯀꯔꯤꯃꯠꯇ ꯈꯟꯊꯗꯕꯒꯤ ꯃꯑꯣꯡꯗꯒ ꯉꯥꯡꯗꯅ ꯇꯧꯏꯅꯦ꯫ ꯃꯃꯥ, ꯅꯪꯁꯤꯗꯤ ꯅꯪ ꯑꯣꯏꯅ ꯀꯣꯛ ꯕꯦꯔꯥ ꯂꯩꯔꯕ꯭ꯔꯥ ꯀꯩꯅꯣꯝꯃ ꯇꯧꯔꯦꯗ꯫ ꯂꯩꯔꯦ, ꯃꯣꯏ ꯄꯥꯕꯨꯡ, ꯑꯩ ꯀꯣꯛ ꯕꯦꯔꯥ ꯂꯩꯔꯦ꯫ ꯀꯣꯛ ꯕꯦꯔꯥ ꯂꯩꯇꯕ ꯃꯣꯏ ꯄꯥꯕꯨꯡꯅꯦ, ꯅꯨꯡꯉꯥꯏꯅ ꯐꯝꯍꯧꯔꯣ, ꯑꯩ ꯑꯝꯇ ꯆꯪꯖꯈ꯭ꯔꯒꯦ꯫ ꯑꯣꯟꯊꯣꯛꯄꯅꯤꯗ ꯃꯃꯥ ꯅꯪꯁꯨ꯫ ꯃꯉꯣꯟꯗꯒ ꯆꯩꯔꯨꯔꯗꯤ ꯁꯥꯎꯔꯤꯅꯦꯍꯦ ꯇꯧꯔꯤꯁꯦ꯫ ꯑꯩ ꯏꯆꯥꯅꯨꯄꯥ ꯑꯁꯤ ꯑꯊꯨꯕ ꯃꯇꯝꯗ ꯀꯧꯊꯣꯛꯇꯕ ꯌꯥꯗꯦ꯫ ꯃꯃꯥꯒ ꯃꯥꯒꯅ ꯍꯥꯏꯕꯇ ꯑꯩꯅ ꯌꯥꯗꯨꯅ ꯂꯩꯔꯕꯗꯤ ꯑꯩ ꯅꯤꯡꯉꯝꯂꯛꯇ꯭ꯔꯦ꯫ ꯅꯨꯡꯉꯥꯏꯇꯦ ꯍꯧꯖꯤꯛ꯫ ꯎꯅꯤꯡꯕ ꯀꯥꯟꯗ ꯎꯕ ꯐꯪꯗꯦ꯫ ꯑꯥꯗ ꯀꯩꯗꯧꯔꯤ ꯀꯩꯗꯧꯔꯤ ꯍꯥꯏꯕꯁꯨ ꯀꯔꯤꯃꯠꯇ ꯈꯪꯗ꯭ꯔꯦ꯫ ꯌꯨꯝ ꯑꯁꯤꯗ ꯂꯩꯗꯨꯅ ꯃꯤꯠꯅ ꯈꯣꯡꯅ ꯎꯕ ꯃꯐꯝꯗ ꯊꯝꯕꯅ ꯐꯩ꯫ ꯑꯩ ꯏꯆꯥꯅꯨꯄꯥ ꯊꯨꯅ ꯂꯧꯊꯣꯛꯇꯕ ꯌꯥꯗꯦ꯫ ꯚꯥꯏ, ꯑꯩꯁꯦ ꯌꯨꯝꯗ ꯊꯣꯛꯂꯛꯅꯕ ꯑꯩꯈꯣꯏ ꯄꯥꯕꯨꯡꯅ ꯌꯥꯝꯅ ꯀꯟꯅꯗꯤ ꯅꯠꯇꯕ ꯊꯣꯛꯍꯟꯅꯤꯡꯕꯒꯤ ꯃꯑꯣꯡꯗ ꯍꯥꯏꯔꯛꯑꯦꯅꯦ꯫ ꯑꯩ ꯑꯥꯗ ꯑꯣꯏꯅ ꯇꯝꯃꯣ ꯈꯣꯠꯂꯣꯅ ꯉꯔꯥꯡ ꯅꯍꯥꯟ ꯐꯣꯟ ꯇꯧꯔꯛꯑꯝꯃꯤꯅꯦ꯫ ꯑꯁ ꯚꯥꯏ, ꯑꯩ ꯊꯣꯛꯇꯤ ꯊꯣꯛꯅꯤꯡꯗꯕꯅꯦ꯫ ꯑꯩꯈꯣꯏ ꯑꯥꯗ ꯇꯝꯕ ꯍꯥꯏꯁꯦ ꯕꯟ ꯅꯨꯡ ꯇꯧꯔꯤ ꯃꯌꯥꯝꯗꯨꯗ ꯀ꯭ꯂꯥꯁ ꯏꯟꯊꯤ ꯅꯨꯡꯉꯥꯏꯅ ꯇꯧꯗꯕꯗꯨꯗ ꯑꯩ ꯇꯝꯅꯤꯡꯗꯕꯅꯤ꯫ ꯑꯩꯈꯣꯏ ꯁꯤꯗꯗꯤ ꯀ꯭ꯂꯥꯁꯇꯤ ꯐꯖꯅ ꯇꯧꯋꯦꯗꯅ, ꯑꯩꯈꯣꯏꯅ ꯆꯠꯇꯕ ꯈꯣꯠꯇꯕ ꯌꯥꯎꯕ ꯅꯠꯇꯅ꯫ ꯑꯗꯣ ꯑꯩꯈꯣꯏ ꯄꯥꯕꯨꯡꯗꯣ ꯕꯦꯔꯥꯅꯤ, ꯑꯩ ꯊꯣꯛꯂꯛꯅꯕ ꯌꯥꯝ ꯀꯟꯅ ꯍꯥꯏꯔꯛꯏꯅꯤ, ꯀꯃꯥꯏꯅ ꯇꯧꯗꯣꯏꯅꯣ ꯈꯪꯗ꯭ꯔꯦ ꯚꯥꯏ꯫ ꯑꯦ ꯚꯥꯏ, ꯚꯥꯏꯔꯣ ꯊꯣꯛꯂꯛꯑꯣ ꯍꯥꯏꯔꯛꯏꯁꯦ ꯅꯣꯏ ꯄꯥꯕꯨꯡꯅ? ꯑꯁ, ꯕꯦꯔꯥꯅꯤꯍꯦ꯫ ꯀꯩꯅꯣ ꯚꯥꯏ, ꯅꯣꯏ ꯄꯥꯕꯨꯡ ꯅꯠꯇ꯭ꯔꯣ ꯅꯪ ꯁꯤꯗ ꯂꯩꯔꯣ ꯈꯣꯠꯂꯣꯅ ꯊꯥꯔꯛꯏꯁꯤꯕꯣ? ꯑꯗꯨ ꯀꯃꯥꯏꯅ ꯑꯃꯨꯛ ꯀꯧꯊꯣꯔꯛꯏꯅꯣ? ꯍꯥ? ꯈꯪꯗꯦ ꯚꯥꯏ, ꯑꯩꯈꯣꯏ ꯄꯥꯕꯨꯡꯗꯣ ꯑꯩ ꯎꯗ꯭ꯔꯗꯤ ꯂꯩ ꯉꯝꯗꯕꯅꯦꯕ, ꯑꯗꯨꯒꯤ ꯑꯣꯏꯔꯝꯒꯅꯤ ꯁꯣꯏꯗꯅ꯫ ꯐꯣꯟ ꯇꯧꯔꯀꯥꯟꯗꯅꯦ, ꯅꯪ ꯊꯣꯛꯂꯛꯑꯣ, ꯁꯤꯗ ꯑꯣꯏꯅ ꯇꯝꯃꯣ ꯈꯣꯠꯂꯣꯅ ꯍꯥꯏꯕ, ꯀꯟꯅꯗꯤ ꯍꯥꯏꯗꯕ꯫ ꯑꯗꯣ ꯑꯩꯈꯣꯏ ꯏꯃꯥꯅꯗꯤ ꯀꯩꯝꯇ ꯍꯥꯏꯔꯛꯇ꯭ꯔꯤꯕ꯫ ꯑꯗꯨꯗ ꯑꯩ ꯁꯨꯝ ꯑꯩ ꯈꯟꯖꯕꯩ ꯋꯥꯅꯤꯗ ꯚꯥꯏ꯫ ꯑꯗꯣ ꯁꯣꯏꯗꯅ ꯊꯣꯛꯂꯛꯑꯣꯗꯤ ꯍꯥꯏꯔꯛꯑꯅꯤ, ꯑꯩ ꯈꯪꯉꯤ ꯃꯑꯣꯡꯁꯦ꯫ ꯑꯗꯣ ꯚꯥꯏ, ꯅꯣꯏ ꯄꯥꯕꯨꯡꯅ ꯊꯣꯛꯂꯛꯑꯣ ꯍꯥꯏꯔꯗꯤ ꯅꯪ ꯑꯗꯨꯝ ꯊꯣꯛꯇꯣꯏꯔꯣ? ꯍꯥ? ꯚꯥꯏ, ꯑꯩꯈꯣꯏ ꯄꯥꯕꯨꯡꯒ ꯏꯃꯥꯒꯗꯣ ꯑꯍꯟꯁꯨ ꯈꯔ ꯑꯣꯏꯔꯦ꯫ ꯑꯗꯨꯅ ꯃꯣꯏ ꯈꯛꯇ ꯂꯪꯊꯣꯛꯑꯒ ꯑꯗꯨꯝ ꯊꯝꯕꯗꯣ, ꯑꯗꯨꯁꯨ ꯅꯨꯡꯉꯥꯏꯔꯛꯇ꯭ꯔꯦ꯫ ꯑꯗꯨꯅ ꯑꯩ ꯑꯃꯨꯛꯁꯨ ꯈꯜꯂꯨꯕ ꯀꯥꯟꯗ ꯊꯣꯛꯅꯤꯡꯉꯦ ꯚꯥꯏ꯫ ꯚꯥꯏ, ꯅꯪ ꯊꯣꯛꯈ꯭ꯔꯗꯤ ꯑꯁ, ꯑꯩꯁꯨ ꯊꯣꯛꯅꯤꯡꯉꯦ ꯚꯥꯏ꯫ ꯑꯩꯒꯤ ꯄꯨꯟꯅꯕ ꯃꯤꯁꯦ ꯑꯩ ꯂꯩꯇꯦ꯫ ꯚꯥꯏ ꯈꯛꯇꯅꯦ ꯑꯩꯒ ꯅꯨꯡꯉꯥꯏꯅ, ꯍꯥꯏꯗꯤ ꯃꯣꯠ ꯆꯥꯟꯅꯅ ꯋꯥꯈꯜ ꯇꯤꯟꯅꯅ ꯄꯨꯜꯂꯤꯁꯦ꯫ ꯁꯤꯗ ꯂꯩꯔꯤꯕ ꯑꯇꯩꯁꯤꯡꯁꯤꯗꯤ ꯑꯩ ꯁꯨꯝ ꯍꯩꯅꯗꯦ ꯚꯥꯏ꯫ ꯑꯩꯁꯨ ꯌꯨꯝꯗ ꯑꯩꯈꯣꯏ ꯄꯥꯕꯨꯡꯗ ꯊꯣꯛꯂꯛꯑꯒꯦꯅ ꯍꯥꯏꯈ꯭ꯔꯁꯤꯔ ꯈꯪꯗꯦꯅꯦ꯫ ꯑꯦ ꯚꯥꯏ, ꯅꯪꯕꯨ ꯉꯥꯎꯔꯕ꯭ꯔꯣ? ꯀꯩꯅꯣ ꯅꯪꯕꯨ? ꯑꯩ ꯊꯣꯛꯑꯒ ꯅꯪꯁꯨ ꯊꯣꯛꯅꯤ ꯍꯥꯏꯗꯨꯕꯣ? ꯂꯣꯏꯁꯤꯜꯂꯒ ꯊꯣꯛꯂꯛꯑꯣ ꯀꯩꯅꯣ ꯐꯖꯅ꯫ ꯑꯩꯇꯕꯨ ꯑꯩꯈꯣꯏ ꯄꯥꯕꯨꯡ ꯏꯃꯥꯒꯗꯣ ꯑꯍꯟ ꯑꯣꯏꯔꯦ, ꯅꯨꯡꯉꯥꯏꯇ꯭ꯔꯦ ꯍꯥꯏꯕꯒꯤꯗꯃꯛꯇ ꯊꯣꯛꯀꯦ ꯍꯥꯏꯕ ꯋꯥꯅꯤ꯫ ꯑꯩꯁꯨ ꯃꯈꯥ ꯑꯗꯨꯝ ꯇꯝꯗꯣꯏꯅꯤ ꯀꯩꯅꯣ ꯑꯥꯗ꯫ ꯑꯁ, ꯂꯣꯏꯔꯦ ꯚꯥꯏ, ꯅꯨꯡꯉꯥꯏꯇꯦ, ꯑꯗꯨꯃꯥꯏꯅꯒ ꯇꯧꯔꯛꯀꯅꯨꯀꯣ꯫ ꯑꯗꯨꯝ ꯍꯌꯦꯡ ꯂꯣꯏꯔꯒ ꯊꯣꯛꯂꯛꯑꯁꯨ ꯑꯗꯨꯝ ꯄꯨꯟꯕ ꯌꯥꯏ ꯀꯩꯅꯣ ꯑꯥꯗ꯫ ꯁꯤꯗꯁꯨ ꯃꯌꯥꯝ ꯂꯩꯔꯤ, ꯇꯣꯝꯕ ꯍꯣꯏ, ꯑꯗꯒꯤ ꯀꯂꯥ ꯍꯣꯏ, ꯕꯤꯖꯦꯜ ꯍꯣꯏ, ꯔꯣꯁꯜ ꯍꯣꯏ, ꯃꯌꯥꯝ ꯂꯩꯔꯤꯁꯤꯡꯁꯤ ꯃꯣꯏ ꯑꯗꯨꯝ ꯄꯨꯟꯕ ꯌꯥꯏ ꯀꯩꯅꯣ꯫ ꯅꯨꯡꯉꯥꯏꯇꯦꯕ, ꯇꯧꯅꯣ ꯑꯗꯨꯃꯥꯏꯅ ꯈꯟꯒꯅꯨ ꯚꯥꯏ꯫ ꯚꯥꯏ, ꯑꯗꯨꯕꯨꯗꯤ ꯆꯨꯝꯃꯦ꯫ ꯑꯗꯨꯗ ꯑꯩꯒ ꯅꯨꯡꯉꯥꯏꯅ ꯄꯨꯟꯕ, ꯄꯨꯛꯆꯦꯜ ꯈꯣꯏꯖꯦꯜ ꯇꯤꯟꯅꯅ ꯄꯨꯟꯕ ꯍꯥꯏꯕꯗꯨꯗꯤ ꯃꯈꯣꯏꯒꯗꯤ ꯐꯪꯉꯔꯣꯏ ꯚꯥꯏ꯫ ꯑꯩ ꯃꯣꯏ ꯂꯣꯏ ꯈꯪꯉꯕ ꯉꯥꯛꯇꯅꯤ꯫ ꯅꯨꯡꯉꯥꯏꯇꯦ ꯚꯥꯏ, ꯆꯤꯔꯕ ꯇꯥꯏꯃꯤꯡꯗ ꯂꯨꯁꯜꯂꯛꯑꯀꯥꯟꯗꯅꯦ ꯃꯣꯏꯁꯦ ꯐꯠ ꯐꯠ ꯂꯩꯕꯤ ꯑꯃ ꯇꯧꯋꯦ꯫ ꯚꯥꯏꯇꯪꯅꯦ ꯅꯨꯡꯉꯥꯏꯔꯤꯁꯦ꯫ ꯑꯗꯣ ꯚꯥꯏꯅ ꯌꯥꯗ꯭ꯔꯕꯅꯤꯅ ꯑꯩ ꯑꯗꯨꯝ ꯂꯩꯍꯧꯔꯒꯦ꯫ ꯚꯥꯏ, ꯀꯩ ꯅꯨꯃꯤꯠꯇ ꯊꯣꯛꯇꯣꯏꯅꯣ ꯚꯥꯏ? ꯚꯥꯏ, ꯑꯩꯁꯨ ꯅꯨꯡꯉꯥꯏꯕ ꯅꯠꯇꯦ ꯚꯥꯏ꯫ ꯑꯩꯅ ꯈꯟꯖꯔꯤꯕ ꯑꯁꯥꯁꯦ ꯊꯨꯡꯂꯒ ꯃꯥꯏ ꯄꯥꯛꯑꯒ ꯊꯣꯛꯀꯦ ꯈꯟꯕꯅꯦ ꯚꯥꯏ꯫ ꯑꯗꯨꯕꯨ ꯏꯃꯥꯒ ꯄꯥꯕꯨꯡꯒꯤ ꯑꯃꯨꯛ ꯈꯜꯂꯨꯕ ꯃꯇꯝꯗ ꯑꯩꯁꯦ ꯑꯃꯨꯛꯁꯨ ꯈꯣꯡꯁꯤꯗ ꯊꯧꯔꯤ ꯊꯨꯔꯒ ꯂꯩꯕꯒ ꯆꯞ ꯃꯥꯟꯅꯩ꯫ ꯑꯗꯨꯅ ꯃꯈꯣꯏꯒꯤ ꯈꯟꯗ꯭ꯔꯕꯗꯤ ꯑꯩꯅ ꯅꯤꯡꯉꯤꯕꯁꯦ ꯊꯨꯡꯅꯕ ꯑꯩꯁꯨ ꯍꯣꯠꯅꯒꯅꯤ ꯚꯥꯏ, ꯊꯣꯛꯇꯕ ꯌꯥꯏ꯫ ꯑꯗꯨꯕꯨ ꯏꯃꯥꯒ ꯄꯥꯕꯨꯡꯒꯗꯣ ꯑꯍꯜ ꯑꯣꯏꯔꯦ꯫ ꯌꯨꯝ ꯑꯗꯨꯗ ꯃꯈꯣꯏ ꯈꯛꯇ ꯑꯗꯨꯝ ꯂꯩꯕꯗꯣ ꯑꯩꯁꯨ ꯑꯃꯨꯛ ꯅꯨꯡꯉꯥꯏꯔꯛꯇ꯭ꯔꯦ꯫ ꯚꯥꯏ, ꯅꯪ ꯊꯣꯛꯂꯛꯄ ꯌꯥꯗꯦꯀꯣ ꯚꯥꯏ꯫ ꯑꯗꯣ ꯑꯩ ꯆꯞ ꯆꯥꯕ ꯊꯣꯛꯄꯒꯤ ꯃꯇꯝ ꯈꯪꯗ꯭ꯔꯤ ꯚꯥꯏ꯫ ꯚꯥꯏ, ꯅꯪ ꯊꯣꯛꯈ꯭ꯔꯦ ꯀꯥꯟꯗꯅꯦ, ꯌꯨꯝꯗ ꯂꯩꯔꯒꯅꯦ, ꯑꯗꯨꯝ ꯇꯨꯃꯤꯟ ꯂꯩꯁꯟꯈꯤꯕ ꯌꯥꯔꯣꯏꯀꯣ ꯚꯥꯏ꯫ ꯄꯥꯎ ꯑꯗꯨꯝ ꯐꯥꯎꯅꯁꯤ꯫ ꯅꯨꯡꯉꯥꯏꯇꯦꯕ ꯑꯩ, ꯇꯁꯦꯡꯅ ꯑꯩ ꯆꯠꯅꯤꯡꯉꯕꯅꯤꯅꯦ꯫ ꯚꯥꯏꯅ ꯌꯥꯗ꯭ꯔꯕꯅꯤꯅ ꯑꯩ ꯑꯗꯨꯝ ꯂꯩꯍꯧꯔꯒꯦ ꯚꯥꯏ꯫ ꯀꯩꯅꯣ ꯚꯥꯏ, ꯅꯪꯕꯨ ꯉꯥꯎꯔꯕꯣ? ꯑꯩ ꯌꯨꯝꯗ ꯊꯣꯛꯈ꯭ꯔꯦꯅ ꯍꯦꯛꯇ ꯚꯥꯏꯕꯨ ꯀꯥꯎꯊꯣꯛꯄꯒꯤ ꯃꯑꯣꯡꯗ ꯈꯜꯂꯤꯗꯣ? ꯄꯥꯎ ꯑꯗꯨꯝ ꯐꯥꯎꯅꯗꯣꯏꯅꯤ ꯀꯩꯅꯣ꯫ ꯍꯣ, ꯐꯔꯦꯁꯦ, ꯂꯥꯛꯑꯣꯁꯦ, ꯊꯦꯡꯈ꯭ꯔꯦ꯫ ꯑꯩꯈꯣꯏꯅꯤꯁꯨ ꯆꯠꯅꯕ ꯇꯧꯔꯁꯤ, ꯀꯨꯏꯔꯦ ꯑꯩꯈꯣꯏꯅꯤꯅ ꯐꯝꯒꯠꯂꯛꯏꯁꯦ꯫ ꯄꯨꯖꯥ, ꯑꯩꯗꯤꯅꯦ ꯑꯁꯤꯒꯤ ꯁꯥꯔꯁꯦ, ꯃꯥꯅ ꯇꯥꯛꯄꯁꯦ ꯌꯥꯝ ꯅꯨꯡꯉꯥꯏꯌꯦ꯫ ꯁꯤ ꯁꯥꯔꯁꯦ, ꯃꯥꯅ ꯇꯥꯛꯏꯁꯤꯡꯁꯦ ꯒ꯭ꯌꯥꯟ ꯂꯣꯏ ꯂꯣꯏ ꯇꯥꯏꯌꯦꯕ꯫ ꯅꯪ ꯅꯨꯡꯉꯥꯏꯇ꯭ꯔꯣ? ꯏꯕꯦꯝꯃ, ꯑꯩꯁꯨꯅꯦ, ꯁꯤ ꯁꯥꯔꯁꯦ ꯇꯥꯕ ꯌꯥꯝ ꯅꯨꯡꯉꯥꯏꯌꯦ꯫ ꯃꯥꯅ ꯉꯥꯡꯕꯁꯦ ꯒ꯭ꯌꯥꯟ ꯂꯣꯏ ꯇꯥꯕ꯫ ꯇꯥꯛꯄꯗꯅꯦ ꯐꯖꯅ ꯐꯖꯅ ꯇꯥꯛꯇ꯭ꯔꯣ? ꯑꯗꯨꯅꯦ, ꯇꯥꯕ ꯌꯥꯝ ꯅꯨꯡꯉꯥꯏꯌꯦ꯫ ꯒ꯭ꯌꯥꯟ ꯌꯥꯝ ꯇꯥꯏꯌꯦꯕ꯫ ꯁꯤ ꯁꯥꯔꯁꯦ ꯌꯥꯝ ꯅꯨꯡꯉꯥꯏꯌꯦ꯫ ꯑꯣꯖꯥ ꯑꯃꯨꯕ꯫ ꯑꯣꯖꯥ ꯑꯃꯨꯕꯅꯗꯤ ꯂꯥꯏꯖꯕꯨ ꯃꯇꯝ ꯄꯨꯝꯅꯃꯛꯇ ꯂꯨꯅ ꯇꯧꯕꯤꯔꯝꯃꯤ꯫ ꯍꯣꯠꯅꯕ ꯀꯟꯕ, ꯂꯥꯏꯔꯤꯛ ꯂꯥꯏꯁꯨ ꯊꯋꯥꯏ ꯌꯥꯎꯕ ꯃꯇꯧ ꯑꯗꯨ ꯎꯕꯗ ꯂꯨꯅ ꯇꯧꯔꯝꯃꯤ꯫ ꯂꯥꯏꯖꯥ, ꯇꯥꯕ꯭ꯔꯣ? ꯅꯪꯗꯤ ꯑꯐꯕ ꯁꯥꯇ꯭ꯔꯅꯤ, ꯀꯣꯂꯦꯖ ꯑꯁꯤꯒꯤ ꯑꯁꯥ ꯂꯩꯕ ꯁꯥꯇ꯭ꯔꯅꯤꯀꯣ꯫ ꯀꯟꯅ ꯍꯣꯠꯅꯧ, ꯀꯟꯅ ꯍꯣꯠꯅꯧ꯫ ꯅꯈꯣꯏ ꯑꯇꯩꯁꯨꯅꯤ, ꯄꯨꯟꯅ ꯑꯁꯥ ꯂꯩꯕ ꯉꯥꯛꯇꯅꯤ꯫ ꯅꯈꯣꯏꯅ ꯍꯧꯖꯤꯛ ꯇꯥꯛꯂꯤꯕ ꯉꯥꯡꯂꯤꯕ ꯃꯌꯥꯝ ꯑꯁꯤ ꯅꯈꯣꯏꯅ ꯂꯧꯁꯤꯜꯂꯒ ꯌꯨꯝꯗ ꯑꯃꯨꯛ ꯍꯣꯠꯅꯒꯗꯕꯅꯤ꯫ ꯌꯨꯝꯗ ꯈꯪꯗꯕ ꯌꯥꯎꯔꯛꯄ ꯃꯇꯝꯗ ꯑꯩꯈꯣꯏꯒ ꯇꯥꯟꯅꯒꯗꯕꯅꯤꯀꯣ꯫ ꯅꯈꯣꯏꯒ ꯑꯩꯈꯣꯏꯒ ꯂꯥꯞꯊꯣꯛꯅꯔꯕꯗꯤ ꯅꯈꯣꯏ ꯀꯩꯗꯧꯅꯨꯡꯗ ꯈꯪꯕ ꯉꯝꯕ ꯌꯧꯔꯣꯏꯀꯣ꯫ ꯉꯁꯤꯒꯤꯗꯤ ꯐꯔꯦ, ꯃꯇꯥꯡ ꯑꯁꯤꯗ ꯂꯣꯏꯁꯤꯜꯂꯁꯤꯀꯣ꯫ ꯂꯥꯏꯖꯥ, ꯅꯪ ꯃꯊꯪ ꯀ꯭ꯂꯥꯁ ꯌꯥꯎꯗꯣꯏꯔꯣ? ꯎꯝ, ꯌꯥꯎꯗꯣꯏꯅꯦ꯫ ꯅꯪ ꯌꯥꯎꯔꯣꯏꯗ꯭ꯔꯣ? ꯑꯁ, ꯏꯕꯦꯝꯃ, ꯅꯪ ꯁꯤꯗꯤ ꯊꯋꯥꯏ ꯌꯥꯎꯃꯟꯈ꯭ꯔꯦꯍꯦ꯫ ꯀꯔꯤꯅꯣ? ꯂꯥꯛꯑꯣ, ꯀꯩꯅꯣꯝ ꯆꯥꯔꯨꯁꯦꯅ ꯍꯧꯖꯤꯛꯇ ꯇꯥꯃꯣ ꯆꯥꯎꯕꯅ ꯍꯥꯏꯔꯝꯕꯅꯤ꯫ ꯑꯗꯨ ꯆꯥꯕ ꯆꯠꯀꯦ ꯇꯧꯕꯅꯤ꯫ ꯅꯪꯅ ꯑꯃꯨꯛ ꯀ꯭ꯂꯥꯁ ꯌꯥꯎꯈꯤꯗꯣꯔꯦꯅ ꯑꯃꯨꯛ ꯂꯩꯔꯦ꯫ ꯅꯪ ꯑꯃꯨꯛ ꯍꯨꯟꯗꯣꯛꯑꯝꯃ ꯀꯃꯥꯏꯅ ꯆꯠꯇꯣꯏꯅꯣ ꯑꯩꯕꯨ? ꯑꯩꯈꯣꯏꯅ ꯃꯐꯝ ꯑꯁꯤꯗ ꯂꯥꯛꯏꯁꯤꯕꯨ ꯏꯕꯦꯝꯃ, ꯆꯥꯕ ꯂꯥꯛꯏꯔꯣ? ꯅꯪꯕꯨ ꯂꯥꯏꯔꯤꯛ ꯇꯝꯕ ꯂꯥꯛꯏ ꯅꯠꯇ꯭ꯔꯣ? ꯀ꯭ꯂꯥꯁ ꯐꯖꯅ ꯌꯥꯎꯁꯤ ꯀꯩꯅꯣ꯫ ꯆꯥꯕꯗꯨ ꯀꯣꯟꯅ ꯆꯥꯔꯁꯨ ꯌꯥꯏ, ꯍꯣꯔꯦꯟ ꯂꯣꯏꯅ ꯂꯣꯏꯔꯀꯥꯟꯗ ꯆꯥꯔꯁꯨ ꯌꯥꯏ꯫ ꯅꯪꯅ ꯃꯔꯣꯟ ꯑꯃ ꯏꯕꯦꯝꯃ, ꯆꯥꯅꯤꯡꯃꯟꯈ꯭ꯔꯦꯍꯦ ꯅꯪꯁꯨ꯫ ꯑꯗꯨꯁꯨ ꯑꯃꯨꯛ ꯆꯨꯝꯃꯤꯅꯦ ꯏꯕꯦꯝꯃ꯫ ꯑꯗꯣ ꯑꯩ ꯄꯨꯛꯁꯦ ꯒꯨꯔꯨ ꯒꯨꯔꯨ ꯈꯣꯡꯉ ꯂꯩꯔꯦꯕ, ꯑꯗꯨꯅꯅꯤ꯫ ꯂꯥꯛꯑꯣ, ꯆꯥꯔꯨꯔꯒ ꯑꯃꯨꯛ ꯆꯪꯁꯦꯕ, ꯅꯪꯒꯅꯤꯕ ꯀ꯭ꯂꯥꯁ ꯌꯥꯎꯕ꯫ ꯅꯪ ꯆꯥꯊꯣꯛꯎꯔꯣꯕ, ꯑꯩ ꯆꯥꯅꯤꯡꯗ꯭ꯔꯦꯕ, ꯄꯨꯛꯁꯦ ꯄꯤꯛ ꯊꯜꯂꯦ꯫ ꯑꯩ ꯉꯥꯛꯇꯪ ꯂꯩꯍꯧꯈꯤꯒꯦ, ꯅꯪ ꯆꯥꯔꯨꯔꯣ꯫ ꯏꯕꯦꯝꯃ ꯂꯥꯏꯔꯤꯛ ꯐꯕꯤ, ꯂꯩꯍꯧꯔꯣꯀꯣ, ꯑꯩ ꯑꯝꯇ ꯆꯥꯔꯨꯈꯤꯒꯦ, ꯑꯃꯨꯛ ꯆꯪꯉꯛꯀꯦ, ꯑꯗꯨꯒ ꯀ꯭ꯂꯥꯁ ꯅꯪꯒꯅꯤ ꯀꯩꯁꯨ꯫ ꯌꯥꯝꯅ ꯄꯥꯈꯠꯂꯤꯃꯦꯅ꯫ ꯆꯠꯂꯦ, ꯆꯠꯂꯦ꯫ ꯑꯉꯛꯄꯅꯤ ꯃꯁꯤ ꯅꯨꯄꯤꯁꯤꯅ ꯇꯧꯔꯤꯁꯦ꯫ ꯃꯊꯤꯕꯣꯡꯅ ꯃꯔꯣꯟ ꯑꯃ ꯂꯥꯎꯔꯤꯕ꯫ ꯆꯥꯕꯩꯅꯦ ꯍꯥꯏꯔꯗꯤ ꯏꯁ ꯂꯣꯏꯔꯦ꯫ ꯀ꯭ꯂꯥꯁꯀ ꯌꯥꯎꯗ꯭ꯔꯁꯨ ꯌꯥꯏ ꯍꯥꯏꯅ ꯈꯟꯕ ꯃꯤꯅꯤ ꯃꯣꯏꯁꯦ꯫ ꯀꯃꯥꯏꯅ ꯇꯧꯔꯤꯅꯣ ꯈꯪꯗꯦ ꯃꯤ꯫ ꯌꯨꯝꯗꯒꯤꯗꯤ ꯂꯥꯏꯔꯤꯛ ꯇꯝꯃꯨꯅꯦꯅ ꯂꯥꯛꯏꯅꯤ ꯃꯥꯅ ꯇꯧꯔꯤꯁꯦ, ꯑꯗꯨꯒ ꯆꯥꯕ ꯑꯣꯏꯅ ꯆꯦꯜ ꯂꯩꯁꯤ ꯌꯦꯡꯉꯣ꯫ ꯕꯤꯖꯦꯟ, ꯍꯧꯖꯤꯛ ꯃꯤꯇꯤꯡ ꯍꯧꯒꯗꯧꯔꯕꯅꯤꯀꯣ, ꯅꯪ ꯂꯥꯞꯅ ꯆꯠꯊꯣꯛꯈ꯭ꯔꯒꯅꯨ꯫ ꯀꯔꯤ ꯀꯔꯤ ꯑꯋꯥꯠ ꯑꯄꯥ ꯅꯪꯅ ꯌꯦꯡꯁꯤꯟꯒꯗꯕꯅꯤꯀꯣ꯫ ꯍꯣꯏ ꯁꯥꯔ, ꯑꯩ ꯁ꯭ꯋꯥꯏꯗ ꯁꯨꯝ ꯂꯩꯖꯒꯦ, ꯑꯇꯩ ꯃꯐꯝ ꯆꯠꯂꯣꯏꯗ꯫ ꯑꯗꯣ ꯁꯥꯔ, ꯃꯤꯕꯨ ꯀꯌꯥꯝ ꯋꯥꯠꯂꯤꯒꯦ ꯂꯥꯛꯀꯗꯕ? ꯑꯌꯥꯝꯕ ꯃꯤꯗꯤ ꯂꯣꯏꯅ ꯁꯨꯔꯕꯅꯤꯅꯦ꯫ ꯃꯈꯣꯏ ꯑꯍꯨꯝꯇ ꯉꯥꯏꯔꯦ ꯋꯥꯠꯂꯤꯕꯁꯦ꯫ ꯑꯗꯨꯅ ꯍꯧꯕ ꯌꯥꯗꯗꯨꯅ ꯂꯩꯔꯕꯅꯤꯅꯦꯍꯦ꯫ ꯅꯪ ꯁ꯭ꯋꯥꯏꯗ ꯁꯨꯝ ꯂꯩꯔꯣꯀꯣ, ꯂꯥꯞꯅ ꯊꯣꯛꯈ꯭ꯔꯒꯅꯨꯀꯣ꯫ ꯍꯣꯏ ꯁꯥꯔ꯫ ꯑꯩꯈꯣꯏ ꯄꯥꯕꯨꯡꯅ ꯑꯩ ꯊꯣꯛꯂꯛꯑꯣꯅ ꯍꯥꯏꯔꯤꯁꯦ ꯑꯩꯈꯣꯏ ꯏꯃꯥꯅꯗꯤ ꯁꯨꯡꯍꯥꯏ ꯍꯥꯏꯔꯛꯇꯦ꯫ ꯑꯗꯣ ꯏꯃꯥꯗ ꯑꯩ ꯐꯣꯟ ꯑꯃꯨꯛꯇ ꯇꯧꯗꯨꯅ ꯍꯪꯒꯦ, ꯀꯔꯤ ꯁꯥꯎꯅꯕꯒ ꯌꯥꯎꯖꯥꯠꯂ ꯄꯥꯕꯨꯡꯒ ꯏꯃꯥꯒ? ꯏꯃꯥꯅꯗꯤ ꯀꯩꯁꯨ ꯊꯣꯛꯂꯛꯑꯣ ꯈꯣꯠꯂꯣ ꯍꯥꯏꯕꯒꯤ ꯋꯥꯍꯩ ꯑꯃꯇ ꯍꯥꯏꯗꯦ꯫ ꯑꯗ ꯄꯥꯕꯨꯡꯅꯗꯤ ꯐꯣꯟ ꯑꯗꯨꯝ ꯇꯧꯔꯛꯑꯦ, ꯑꯩ ꯑꯥꯗ ꯇꯝꯃꯣ ꯊꯣꯛꯂꯛꯑꯣꯅ꯫ ꯑꯩ ꯏꯃꯥꯗ ꯍꯧꯖꯤꯛ ꯑꯝꯇ ꯐꯣꯟ ꯇꯧꯔ ꯍꯪꯒꯦ꯫ ꯑꯩ ꯐꯣꯟ ꯑꯝꯇ ꯇꯧꯒꯦ꯫ ꯑꯩꯈꯣꯏ ꯃꯥ ꯐꯣꯟ ꯆꯠꯂ ꯁꯨꯡꯄꯥꯏ ꯄꯥꯏꯗꯕꯤꯗ ꯑꯗꯨꯝ ꯇꯧꯕꯅꯤꯅꯦ꯫ ꯏꯃꯥ, ꯀꯩꯒꯤꯅꯣ ꯐꯣꯟ ꯁꯨꯡꯄꯥꯏ ꯄꯥꯏꯗ꯭ꯔꯤꯗꯨꯕꯣ? ꯏꯃꯥꯗꯣ ꯋꯥꯁꯤꯡ ꯃꯦꯆꯤꯟꯗ ꯐꯤ ꯁꯨꯔꯝꯕ, ꯑꯗꯨꯗꯅꯦ ꯃꯈꯣꯟꯗꯨꯅ ꯇꯥꯈꯤꯗ꯭ꯔꯦ꯫ ꯀꯩ ꯂꯩꯔꯒꯦ ꯅꯪꯕꯨ ꯐꯣꯟ ꯇꯧꯔꯛꯏꯁꯤꯕꯣ ꯏꯊꯥ ꯊꯥꯖꯗꯅ? ꯑꯣ, ꯑꯩꯗꯤ ꯐꯣꯟ ꯁꯨꯡꯄꯥꯏ ꯄꯥꯏꯔꯛꯇꯕꯗꯣ ꯏꯃꯥ ꯀꯗꯥꯏ ꯆꯠꯈ꯭ꯔꯖꯥꯠꯅꯣ ꯐꯣꯟ ꯊꯝꯃꯝꯃꯒꯅ ꯈꯜꯂꯨꯔꯦ꯫ ꯏꯃꯥ, ꯑꯩ ꯐꯣꯟ ꯇꯧꯔꯛꯏꯁꯦ ꯑꯩꯈꯣꯏ ꯄꯥꯕꯨꯡꯗꯣ, ꯑꯗꯣ ꯑꯩ ꯐꯣꯟ ꯇꯧꯔꯛꯑꯝꯃꯦ ꯑꯩꯉꯣꯟꯗ, ꯊꯣꯛꯂꯛꯑꯣ, ꯑꯗꯨꯗ ꯑꯣꯏꯅ ꯇꯝꯃꯣꯅ ꯍꯥꯏꯔꯝꯃꯦ꯫ ꯑꯗꯨꯕꯨ ꯀꯩꯅꯣ, ꯏꯃꯥꯒ ꯄꯥꯕꯨꯡꯒ ꯈꯠꯅꯕ ꯁꯥꯎꯅꯕ ꯌꯥꯎꯕ꯭ꯔꯣ? ꯑꯩꯉꯣꯟꯗ ꯊꯣꯛꯂꯛꯑꯣꯅ ꯍꯥꯏꯔꯛꯏꯗꯨꯕꯣ? ꯑꯩ ꯉꯛꯄꯗ ꯂꯣꯏꯔꯦ꯫ ꯅꯄꯥꯗꯣ ꯀꯟꯅ ꯉꯥꯎꯔꯤꯕꯅꯤꯀꯣ꯫ ꯑꯩꯅꯅꯦ ꯀꯌꯥꯔꯛꯁꯨ ꯍꯥꯏꯔꯕꯅꯤ, ꯆꯥꯗꯅ ꯑꯥꯗ ꯂꯩꯔꯤꯕꯗꯣ ꯂꯝꯍꯩ ꯇꯝꯃꯤꯕꯅꯤ, ꯂꯥꯏꯔꯤꯛ ꯇꯝꯃꯤꯕꯅꯤ ꯍꯥꯏꯗꯨꯅ ꯍꯥꯏꯔꯤꯕꯅꯦ꯫ ꯌꯥꯗꯦ꯫ ꯎꯅꯤꯡꯉꯦꯌꯦ, ꯅꯨꯡꯁꯤꯌꯦꯌꯦ ꯅꯪꯕꯨ, ꯑꯗꯨꯅ ꯀꯧꯊꯣꯛꯂꯤꯕꯅꯤ꯫ ꯀꯔꯤ ꯈꯜꯂꯤꯃꯣ ꯅꯪꯕꯨ? ꯏꯃꯥꯅꯗꯤ ꯊꯣꯛꯂꯛꯑꯣ ꯍꯥꯏꯕꯗꯤ ꯍꯥꯏꯗꯦꯀꯣ, ꯅꯪ ꯄꯥꯕꯨꯡꯅꯅꯤ꯫ ꯅꯪꯕꯨ ꯊꯣꯛꯅꯤꯡꯂꯛꯄ꯭ꯔꯣ? ꯌꯥꯔꯕ꯭ꯔꯣ ꯊꯣꯛꯂꯛꯄꯗꯣ? ꯏꯃꯥ, ꯑꯩꯒꯤꯗꯤ ꯑꯗꯨꯝ ꯂꯩꯔꯒ ꯇꯝꯅꯤꯡꯉꯤꯕꯅꯤ, ꯑꯗꯨꯕꯨ ꯄꯥꯕꯨꯡꯅ ꯌꯥꯗꯕ ꯊꯕꯛꯇꯤ ꯅꯆꯥꯗꯤ ꯇꯧꯅꯤꯡꯗꯦ ꯏꯃꯥ꯫ ꯏꯃꯥꯒ ꯄꯥꯕꯨꯡꯒꯅ ꯇꯧꯍꯟꯅꯤꯡꯗꯕ, ꯌꯥꯅꯤꯡꯗꯕ ꯊꯕꯛꯇꯤ ꯅꯆꯥ ꯄꯨꯟꯁꯤꯗꯁꯨ ꯇꯧꯔꯣꯏ꯫ ꯑꯗꯣ ꯄꯥꯕꯨꯡꯅ ꯑꯩꯕꯨ ꯊꯣꯛꯍꯟꯅꯤꯡꯂꯕꯅꯤꯅ ꯑꯩ ꯊꯣꯛꯂꯛꯂꯒꯦ ꯏꯃꯥ꯫ ꯑꯗꯣ ꯍꯌꯦꯡꯗꯤ ꯈꯤꯇꯪ ꯈꯨꯌꯧꯅꯔꯦ, ꯍꯥꯡꯆꯤꯠꯇꯣ ꯊꯣꯛꯂꯛꯑꯒꯦꯀꯣ꯫ ꯍꯣꯏ, ꯍꯣꯏ, ꯐꯔꯦ, ꯐꯔꯦ, ꯊꯣꯛꯂꯛꯑꯣ꯫ ꯑꯗꯣ ꯄꯩꯁꯥ ꯅꯨꯡꯁꯥ ꯌꯥꯒꯗ꯭ꯔꯣ? ꯊꯥꯔꯛꯇꯕ ꯌꯥꯒꯗ꯭ꯔꯣ? ꯏꯃꯥ, ꯄꯩꯁꯥꯒꯤꯗꯤ ꯌꯥꯅꯤꯗ, ꯑꯗꯨꯝ ꯑꯩ ꯌꯥꯎꯔꯤ, ꯀꯣꯟꯅꯈꯤꯅꯤ꯫ ꯑꯗꯣ ꯏꯃꯥꯒ ꯄꯥꯕꯨꯡꯒ ꯍꯛꯆꯥꯡ ꯉꯝꯗꯕ ꯈꯣꯠꯇꯕ ꯀꯩꯝꯇ ꯌꯥꯎꯗꯕ ꯅꯠꯇ꯭ꯔꯣ?" "ꯍꯣꯏ, ꯍꯣꯏ, ꯍꯧꯖꯤꯛ ꯐꯥꯎꯗꯤꯅꯦ ꯏꯃꯥꯁꯨ ꯄꯥꯕꯨꯡꯁꯨ ꯀꯔꯤꯁꯨ ꯇꯧꯗ꯭ꯔꯤ꯫ ꯑꯗꯣ ꯏꯆꯥꯕꯨ ꯍꯛꯆꯥꯡ ꯉꯝꯗꯕ ꯈꯣꯠꯇꯕ ꯏꯆꯥꯗꯤ ꯌꯥꯎꯗꯕ꯭ꯔꯣ? ꯀꯩꯁꯨ ꯇꯧꯗꯕ꯭ꯔꯕ?" "ꯏꯃꯥ, ꯅꯆꯥꯁꯨ ꯀꯩꯁꯨ ꯊꯣꯏꯗꯣꯛꯄ ꯇꯧꯗ꯭ꯔꯤꯌꯦ ꯍꯧꯖꯤꯛ ꯐꯥꯎꯗꯤ, ꯏꯁꯣꯔꯅ ꯆꯥꯟꯕꯤꯗꯅ꯫ ꯑꯗꯣ ꯐꯔꯦ ꯏꯃꯥ, ꯅꯆꯥ ꯊꯝꯃꯒꯦ꯫ ꯑꯩ ꯍꯪꯆꯤꯠ ꯊꯣꯛꯅꯕ ꯇꯤꯀꯦꯠꯇꯣ ꯑꯃꯨꯛꯇ ꯀꯛꯅꯕ ꯇꯧꯒꯦꯀꯣ ꯏꯃꯥ꯫" "ꯍꯣꯏ, ꯍꯣꯏ, ꯊꯝꯃꯣ, ꯊꯝꯃꯣ꯫ ꯑꯗꯣ ꯀꯔꯤ ꯀꯔꯤꯅꯣ ꯄꯪꯆꯥ ꯆꯥꯕꯤꯗꯣ ꯇꯧꯅꯨꯀꯣ, ꯅꯪꯒꯤ ꯍꯧꯅꯕꯤ꯫ ꯍꯧꯖꯤꯛꯀꯥꯟꯁꯦ ꯂꯥꯏꯅꯥ ꯖꯥꯠ ꯖꯥꯠ ꯊꯣꯛꯑꯕꯅꯤ, ꯅꯥꯅꯤꯅ ꯄꯥꯈꯠꯂꯤꯅꯦ ꯏꯃꯥꯗꯤ꯫ ꯊꯝꯃꯣ, ꯊꯝꯃꯣ꯫" "ꯍꯣꯏꯕ ꯏꯃꯥ, ꯑꯩ ꯀꯔꯤꯃꯠꯇ ꯆꯥꯗꯦꯕ꯫ ꯍꯣꯏ, ꯊꯝꯃꯦꯀꯣ ꯏꯃꯥ꯫" ꯄꯥꯏꯕ ꯇꯥꯔꯦ ꯍꯪꯆꯤꯠꯇꯤ ꯑꯩꯁꯨ꯫ ꯑꯩ ꯇꯤꯀꯦꯠ ꯀꯛꯅꯕ ꯊꯧꯔꯥꯡ ꯇꯧꯔꯛꯈꯤꯒꯦ꯫